ꯃꯤꯌꯥꯝꯒꯤ ꯊꯃꯣꯏꯗ ꯐꯥꯎꯔꯤꯕ ꯔꯤꯄꯔꯀꯁꯟꯁꯦ, ꯃꯤꯌꯥꯝꯒꯤ ꯊꯃꯣꯏꯗ ꯐꯥꯎꯔꯤꯕ ꯄꯦꯟꯗꯕꯁꯦ, ꯁꯤ ꯑꯦꯗ꯭ꯔꯦꯁ ꯇꯧꯅꯅꯕꯒꯤꯗꯃꯛꯇ ꯄ꯭ꯔꯣꯇꯦꯁ ꯇꯧꯔꯛꯄ ꯅꯠꯇ꯭ꯔꯒ ꯄꯦꯟꯗꯕꯒꯤ ꯋꯥꯐꯝ ꯈꯔ ꯍꯥꯏꯔꯛꯄꯁꯤꯗ ꯀꯔꯤꯒꯤꯅꯣꯕ ꯁꯤꯗꯩꯁꯤꯗ ꯑꯩꯈꯣꯏꯒꯤ ꯀꯝꯃꯨꯅꯦꯜ ꯇꯧꯕꯤꯒꯅꯨ, ꯀꯝꯃꯨꯅꯦꯜ ꯇꯧꯕꯤꯒꯅꯨ, ꯀꯝꯃꯨꯅꯦꯜ ꯁꯥꯒꯠꯄꯤꯒꯅꯨ, ꯀꯝꯃꯨꯅꯦꯜ ꯁꯥꯒꯠꯄꯤꯒꯅꯨ ꯍꯥꯏꯕ ꯄꯣꯠ ꯑꯃꯈꯛ ꯌꯥꯎꯔꯤꯑꯕ ꯁꯤꯗꯩꯁꯤꯗ, ꯗꯥꯏꯇ ꯂꯩꯔꯕ ꯂꯩꯄꯥꯛꯀꯤ ꯂꯨꯆꯤꯡꯕꯁꯤꯡ ꯐꯥꯎ ꯌꯥꯎꯅ꯫ ꯑꯗꯨ ꯍꯥꯏꯕꯤꯕꯒꯤ ꯃꯍꯨꯠꯇ ꯃꯤꯍꯥꯠꯁꯤ ꯀꯟꯗꯦꯝ ꯇꯧꯕꯤꯌꯣꯕ, ꯃꯤꯍꯥꯠꯁꯤꯒꯤ ꯃꯥꯌꯣꯛꯇ ꯑꯩꯈꯣꯏ ꯗꯦꯃꯣꯀ꯭ꯔꯦꯇꯤꯀꯦꯜꯂꯤ ꯑꯩꯈꯣꯏ ꯃꯨꯚꯃꯦꯟ ꯇꯧꯃꯤꯟꯅꯁꯦꯅ ꯆꯣꯡꯊꯣꯛꯄꯤꯔꯛꯑꯣꯕ꯫ ꯃꯦꯗꯥꯝ ꯁꯨꯖꯥꯇꯥ ꯑꯩꯈꯣꯏꯅ ꯆꯣꯡꯊꯣꯛꯄꯤꯔꯛꯏꯕ ꯁꯨꯃꯥꯏꯅ꯫ ꯀꯝꯃꯨꯅꯦꯜ ꯇꯧꯕꯤꯒꯅꯨ ꯍꯥꯏꯁꯦ ꯀꯩꯅꯣ? ꯃꯤ ꯍꯥꯠꯂꯒ ꯀꯔꯤ ꯇꯧ ꯍꯥꯏꯅꯣꯕ? ꯃꯤ ꯍꯥꯠꯂꯒ ꯑꯩꯈꯣꯏ ꯄꯦꯟꯗꯦꯅ ꯐꯣꯡꯗꯣꯛꯇ꯭ꯔꯗꯤ ꯃꯤ ꯍꯥꯠꯂꯤꯕ ꯃꯤꯁꯤꯡꯗꯨꯅ ꯈꯨꯔꯨꯝꯖꯔꯒꯦꯅ ꯑꯩꯈꯣꯏ ꯂꯥꯛꯑꯣ ꯍꯥꯏꯔꯤꯕ꯭ꯔꯕ? ꯗꯦ 1ꯗꯒꯤ ꯑꯩꯈꯣꯏꯅ ꯁ꯭ꯇꯦꯠꯃꯦꯟ ꯄꯤꯕ ꯃꯇꯝꯗ, ꯆꯜ ꯎꯕꯤꯔꯝꯒꯅꯤ, ꯗꯦꯃꯣꯀ꯭ꯔꯦꯇꯤꯛ ꯑꯣꯏꯕ ꯃꯨꯚꯃꯦꯟ ꯇꯧꯅꯤꯅ ꯑꯩ ꯏꯁꯥꯃꯛꯅ ꯁ꯭ꯇꯦꯠꯃꯦꯟ ꯄꯤꯕ ꯎꯕꯤꯔꯝꯒꯅꯤ ꯍꯥꯏꯕ꯫ ꯑꯗꯣ ꯑꯩꯈꯣꯏ ꯕꯟ ꯕ꯭ꯂꯣꯀꯦꯠ ꯇꯧꯔꯣꯏꯅ ꯑꯩꯈꯣꯏ ꯑꯗꯨꯒꯤ ꯑꯆꯧꯕ ꯀ꯭ꯂꯤꯌꯥꯔ ꯁꯤꯒꯅꯦꯜ ꯑꯃ ꯄꯤꯈ꯭ꯔꯕꯅꯤ꯫ ꯉꯔꯥꯡꯁꯤ JACꯅ ꯁꯤꯜꯂꯒ ꯑꯣꯜ CSOs meeting ꯐꯝꯕꯗꯨꯗ ꯑꯩꯈꯣꯏ ꯋꯥꯔꯦꯞ ꯂꯧꯋꯦꯕ, ꯕꯟ ꯇꯧꯕꯒꯤ ꯋꯥꯔꯦꯞ ꯂꯧꯗꯦꯕ꯫ ꯑꯩꯈꯣꯏ ꯗꯦꯃꯣꯀ꯭ꯔꯦꯇꯤꯀꯦꯂꯤ ꯑꯩꯈꯣꯏ ꯃꯨꯚꯃꯦꯟ ꯇꯧꯅꯅꯕ ꯋꯥꯔꯦꯞ ꯂꯧꯋꯦ꯫ ꯃꯁꯤ ꯑꯩꯈꯣꯏ ꯀꯟꯁꯤꯌꯁꯂꯤ ꯌꯥꯝꯅ ꯚꯥꯞ ꯇꯥꯅ, ꯌꯥꯝꯅ ꯂꯩꯕꯥꯛ ꯃꯆꯥ ꯇꯥꯅ ꯍꯥꯏꯔꯤꯕ ꯃꯨꯚꯃꯦꯟꯁꯦ ꯃꯁꯤ ꯌꯨꯅꯤꯇꯤ ꯄ꯭ꯔꯣꯇꯦꯁ ꯑꯃ ꯇꯧꯔꯀꯥꯟꯗ ꯑꯩꯈꯣꯏ ꯖꯁꯇꯤꯁ ꯁꯤꯛ ꯇꯧꯅꯅꯕꯒꯤ ꯃꯥꯏꯑꯣꯟꯗ ꯑꯩꯈꯣꯏ ꯄꯨꯔꯤꯕꯅꯤ ꯃꯨꯚꯃꯦꯟꯁꯦ꯫ ꯑꯗꯣ ꯑꯩꯈꯣꯏꯒꯤ ꯃꯔꯛꯇꯒꯤꯁꯨ ꯄꯦꯟꯗꯕ, ꯊꯃꯣꯏ ꯀꯥꯏꯕ, ꯊꯃꯣꯏ ꯁꯣꯛꯄ ꯃꯤꯑꯣꯏꯁꯤꯡ ꯌꯥꯎꯔꯛꯄ ꯇꯥꯕꯅꯦꯕ꯫ ꯑꯗꯨꯒꯨꯝꯕ ꯃꯤꯑꯣꯏꯁꯤꯡꯗꯨꯅ ꯕꯟ ꯀꯧꯔꯛꯏ, ꯑꯃ ꯇꯧꯔꯛꯏ, ꯑꯃ ꯇꯧꯔꯛꯏ꯫ ꯑꯗꯨ ꯑꯩꯈꯣꯏ ꯃꯔꯛꯁꯤꯗꯩꯁꯤꯗ ꯄꯥꯎ ꯐꯥꯎꯅꯗꯅ, ꯃꯦꯗꯥꯝꯃꯛ ꯉꯔꯥꯡ ꯑꯊꯦꯡꯕꯗ ꯑꯩꯉꯣꯟꯗ ꯐꯣꯟ ꯐꯥꯎꯕꯤꯔꯛꯇꯅ, ꯃꯦꯁꯦꯖ ꯊꯥꯕꯤꯔꯛꯇꯅ ꯇꯧꯏ꯫ ꯑꯗꯨꯝ ꯍꯥꯏ, ꯑꯩꯈꯣꯏ ꯁꯨꯃꯥꯏꯅ ꯑꯩꯈꯣꯏꯒꯤ ꯏꯆꯥꯁꯤꯡ, ꯏꯅꯥꯎꯁꯤꯡꯗꯣ ꯑꯩꯈꯣꯏ ꯀꯟꯚꯤꯟꯁ ꯇꯧꯅꯔꯤ, ꯑꯩꯈꯣꯏ ꯄꯥꯎ ꯐꯥꯎꯅꯔꯤ, ꯑꯃ ꯇꯧꯔꯤ꯫ ꯑꯗꯣ ꯑꯩꯈꯣꯏ ꯁꯣꯏꯗꯅ ꯃꯁꯤ ꯍꯟꯗꯣꯛꯍꯟꯒꯅꯤ ꯍꯥꯏꯅ ꯑꯩꯈꯣꯏ ꯑꯗꯨꯝ ꯀꯃꯤꯠꯃꯦꯟ ꯊꯝꯃꯤ꯫ ꯇꯣꯉꯥꯟ ꯇꯣꯉꯥꯟꯕ ꯃꯤ ꯃꯌꯥꯝ ꯑꯃꯅ ꯑꯩꯈꯣꯏꯗ ꯍꯥꯏꯔꯛꯏ, ꯃꯦꯗꯤꯌꯥꯗꯒꯤ ꯑꯃꯗꯒꯤ ꯑꯃꯗꯒꯤ ꯍꯥꯏꯔꯛꯏ꯫ ꯑꯗꯣ ꯖꯨꯟ 18 ꯑꯗꯨꯗ ꯑꯩꯈꯣꯏ ꯈꯪꯉꯤ, ꯑꯩꯈꯣꯏ ꯈꯪꯉꯤ, ꯑꯩꯈꯣꯏꯒꯤ ꯏꯆꯥꯁꯤꯡ ꯏꯅꯥꯎꯁꯤꯡ ꯚꯥꯞ ꯇꯥꯗꯕ ꯌꯥꯎꯔꯒꯁꯨ ꯃꯗꯨ ꯑꯩꯈꯣꯏ ꯄꯥꯎ ꯐꯥꯎꯅꯔꯤ, ꯑꯩꯈꯣꯏ ꯐꯖꯅ ꯀꯟꯁꯤꯌꯁꯂꯤ ꯑꯩꯈꯣꯏ ꯃꯗꯨ ꯍꯟꯗꯣꯛꯀꯅꯤ꯫ ꯑꯩꯈꯣꯏ ꯀꯩꯁꯨ ꯀꯥ ꯍꯦꯟꯕ ꯑꯗꯣꯝꯗ ꯆꯠꯍꯜꯂꯣꯏ ꯍꯥꯏꯅ ꯑꯩꯈꯣꯏ ꯀꯃꯤꯠꯃꯦꯟ ꯄꯤꯖꯕꯅꯤ꯫ ꯑꯩꯈꯣꯏ ꯍꯟꯁꯨ ꯍꯟꯗꯣꯛꯏꯗꯅ ꯑꯊꯦꯡꯕꯗ ꯑꯩꯈꯣꯏꯒꯤ ꯑꯉꯥꯡꯁꯤꯡ ꯇꯧꯕꯗꯣ꯫ ꯃꯔꯛꯁꯤꯗꯩꯁꯤꯗ ꯑꯩꯈꯣꯏꯅ ꯑꯩꯈꯣꯏꯒꯤ ꯃꯔꯛꯇꯒꯤ ꯊꯃꯣꯏ ꯁꯣꯛꯑꯕ, ꯊꯃꯣꯏ ꯀꯥꯏꯔꯕ ꯑꯗꯨꯒꯨꯝꯕ ꯃꯤꯑꯣꯏꯁꯤꯡꯗꯨ ꯐꯥꯎꯕ ꯑꯩꯈꯣꯏꯅ ꯐꯥꯊꯔꯒ ꯀꯟꯚꯤꯟꯁ ꯇꯧꯔꯒ ꯂꯩꯄꯥꯛꯁꯤꯗ ꯂꯩꯔꯤꯕ ꯍꯥꯔꯃꯅꯤ ꯀꯥꯏꯔꯛꯀꯗ꯭ꯔꯥ ꯍꯥꯏꯗꯅ ꯃꯗꯨꯒꯤ ꯑꯩꯈꯣꯏꯅ ꯀꯟꯁꯤꯌꯁꯂꯤ ꯈꯣꯡ ꯊꯥꯡꯅꯕ ꯍꯣꯠꯅꯔꯤꯑꯕ꯫ ꯃꯔꯛꯁꯤꯗꯩꯁꯤꯗ ꯁꯣꯁꯤꯌꯦꯜ ꯃꯦꯗꯤꯌꯥꯗ ꯅꯠꯇ꯭ꯔꯒ ꯄ꯭ꯔꯦꯁ ꯁ꯭ꯇꯦꯠꯃꯦꯟꯗ ꯀꯅꯥꯒꯨꯝꯕ ꯀꯅꯥꯒꯨꯝꯕ ꯃꯃꯤꯡ ꯃꯊꯥꯗꯤ ꯄꯟꯅꯤꯡꯗꯦ, ꯂꯨꯞ ꯈꯔꯅꯒ ꯁꯤꯗꯩ ꯁꯤꯗꯩꯁꯤꯗ ꯑꯀꯟꯕ ꯋꯥꯍꯩꯒ ꯁꯤꯖꯤꯟꯅꯔꯒ ꯁ꯭ꯇꯦꯠꯃꯦꯟꯒ ꯊꯣꯛꯏꯅꯦ꯫ ꯗꯥꯏꯔꯦꯛ ꯗꯥꯏꯔꯦꯛ ꯃꯃꯤꯡ ꯄꯜꯂꯒ ꯍꯥꯏꯔꯛꯑꯣ ꯍꯥꯏꯕ꯭ꯔꯣ? ꯃꯤꯒꯤ ꯁꯦꯟꯇꯤꯃꯦꯟꯠꯇ ꯌꯥꯝꯅ ꯍꯔꯠ ꯇꯧꯕ, ꯑꯗꯨꯒ ꯁ꯭ꯇꯦꯖ ꯑꯃ ꯂꯥꯟꯊꯣꯛꯈ꯭ꯔꯒꯗꯤ ꯁꯣꯁꯥꯏꯇꯤꯁꯤꯗ ꯀꯔꯤꯅꯣ ꯂꯥꯛꯀꯗꯣꯏꯁꯦ? ꯑꯗꯨꯒꯤ ꯄꯣꯠꯇꯨ ꯂꯥꯛꯅꯅꯕ ꯑꯆꯥꯛꯄ ꯃꯩꯗ ꯐꯨꯑꯦꯜ ꯇꯧꯕ, ꯑꯗꯨꯒꯨꯝꯕ ꯁꯣꯁꯤꯌꯦꯜ ꯃꯦꯗꯤꯌꯥ ꯄꯣꯁ ꯃꯌꯥꯝ ꯑꯃ, ꯑꯗꯒꯤ ꯁ꯭ꯇꯦꯠꯃꯦꯟ ꯃꯌꯥꯝ ꯑꯃ ꯄꯤꯅꯔꯤꯁꯤꯡꯁꯦ, ꯂꯩꯕꯥꯛꯁꯤꯗ ꯂꯩꯔꯤꯕ ꯗꯥꯏꯇ ꯂꯩꯕ CSO ꯈꯪꯗꯦ, ꯑꯦꯛꯇꯤꯚꯤꯁ ꯈꯪꯗꯦ, ꯅꯠꯇ꯭ꯔꯒ ꯂꯩꯕꯥꯛꯀꯤ ꯃꯄꯤ ꯃꯄꯥꯁꯤꯡ ꯈꯪꯗꯦ, ꯊꯣꯛꯄꯤꯔꯛꯑꯣꯕ꯫ ꯑꯗꯨꯒ ꯑꯗꯨꯒꯨꯝꯕꯁꯤꯡꯗꯨꯒꯤ ꯃꯥꯌꯣꯛꯇ ꯑꯩꯈꯣꯏꯅ ꯑꯩꯈꯣꯏꯒꯤ ꯏꯆꯥꯁꯤꯡ ꯏꯅꯥꯎꯁꯤꯡ ꯄꯦꯟꯗꯕꯗꯒꯤ, ꯁꯥꯎꯅꯤꯡꯕꯗꯒꯤ ꯕꯟ ꯀꯧꯔꯛꯄꯗ ꯇꯧꯗꯅꯅꯕ ꯑꯩꯈꯣꯏꯅ ꯀꯟꯚꯤꯟꯁ ꯇꯧꯗꯅ ꯍꯣꯠꯅꯔꯤꯕ ꯁꯨꯃꯥꯏꯅ ꯃꯣꯏꯁꯨ ꯇꯧꯕꯤꯔꯛꯑꯣꯕ꯫ ꯑꯣꯖꯥ, ꯉꯔꯥꯡꯃꯛꯇꯁꯨ ꯑꯣꯖꯥ, ꯑꯃꯨꯀꯣꯛꯀꯤ ꯑꯣꯏꯅ ꯑꯣꯖꯥꯅꯁꯨ ꯄ꯭ꯔꯦꯁ ꯀꯣꯟꯐꯔꯦꯟꯁ ꯑꯃꯈꯛꯁꯨ ꯇꯧꯈ꯭ꯔꯦ꯫ ꯊꯧꯗꯣꯛꯁꯤꯒ ꯊꯣꯛꯈꯤꯕ ꯏꯟꯁꯤꯗꯦꯟꯠꯁꯤꯒꯤ ꯃꯇꯥꯡꯗ ꯑꯩꯈꯣꯏꯒꯤ ꯑꯔꯥꯝꯕꯥꯏ ꯇꯦꯡꯒꯣꯜꯒꯤ ꯑꯩꯈꯣꯏꯒꯤ ꯃꯤꯑꯣꯏꯁꯤꯡꯁꯨ ꯍꯧꯖꯤꯛ ꯄꯨꯂꯤꯁꯅ ꯐꯥꯕꯁꯨ ꯂꯩꯔꯦ, ꯃꯤꯑꯣꯏ ꯃꯥꯄꯟꯁꯤ ꯁꯨꯈ꯭ꯔꯕꯅꯤ꯫ ꯑꯗꯨꯕꯨ ꯈꯨꯗꯛꯇ ꯉꯔꯥꯡꯃꯛꯇꯁꯨ ꯑꯩꯈꯣꯏꯒꯤ ꯁꯥꯃꯨꯔꯧꯒꯤ ꯃꯈꯣꯏꯒꯤ ꯌꯨꯅꯤꯠꯀꯤ ꯃꯥꯏꯀꯩꯗꯒꯤꯁꯨ ꯑꯩꯈꯣꯏꯒꯤ ꯃꯁꯤꯗ ꯆꯦꯟꯅꯔꯝꯕꯁꯤꯡꯗꯣ ꯑꯩꯈꯣꯏꯒꯤ ꯃꯈꯣꯏꯒꯤ ꯁꯥꯏꯠꯇꯒꯤꯁꯨ ꯑꯩꯈꯣꯏꯒꯤ ꯀꯟꯈꯠꯄꯒꯤ ꯊꯕꯛ ꯂꯩꯔꯣꯏ, ꯃꯄꯨꯡ ꯐꯥꯅ ꯄꯨꯂꯤꯁꯅ ꯆꯠꯊꯔꯛꯄ ꯏꯟꯚꯦꯁꯇꯤꯒꯦꯁꯟꯗꯁꯨ ꯁꯄꯣꯔꯠ ꯇꯧꯒꯅꯤ ꯍꯥꯏꯕ ꯁ꯭ꯇꯦꯠꯃꯦꯟ ꯑꯃꯈꯛꯁꯨ ꯐꯣꯡꯗꯣꯔꯛꯑꯦ꯫ ꯑꯩꯈꯣꯏꯒꯤ ꯑꯔꯥꯝꯕꯥꯏꯒꯤ ꯂꯨꯆꯤꯡ ꯄꯨꯔꯦꯜꯃꯛꯅꯁꯨ ꯑꯩꯈꯣꯏꯒꯤ ꯁꯣꯁꯤꯌꯦꯜ ꯃꯤꯗꯤꯌꯥꯗ ꯑꯩꯈꯣꯏꯒꯤ ꯍꯥꯏꯔꯤꯕ ꯆꯦꯟꯅꯔꯤꯕ ꯃꯤꯁꯤꯡ ꯑꯩꯈꯣꯏ ꯂꯣꯠꯁꯤꯟꯕ ꯊꯝꯗꯦ, ꯑꯩꯈꯣꯏꯁꯨ ꯌꯥꯎꯅ ꯄꯨꯟꯅ ꯊꯤꯔꯤ ꯍꯥꯏꯕꯒꯤ ꯄꯣꯠꯁꯨ ꯊꯣꯛꯂꯛꯏ꯫ ꯑꯣꯚꯔꯑꯣꯜ ꯏꯟꯁꯤꯗꯦꯟꯠꯁꯤꯒꯤ ꯃꯇꯥꯡꯗ ꯑꯣꯖꯥ ꯀꯃꯥꯏꯅ ꯊꯝꯕꯤꯅꯤꯡꯉꯤ? ꯆꯠꯂ ꯑꯩꯈꯣꯏꯒꯤ ꯍꯧꯖꯤꯛꯀꯤ ꯑꯕꯗꯨꯜ ꯀꯥꯗꯤꯔꯒꯤ ꯃꯤꯍꯥꯠꯁꯦ, ꯃꯁꯤꯒꯤ ꯃꯇꯥꯡꯁꯤꯗ ꯑꯩꯈꯣꯏꯅ ꯌꯦꯡꯕ ꯌꯥꯕ, ꯑꯩꯈꯣꯏꯅ ꯅꯩꯅꯕ ꯌꯥꯕ, ꯑꯩꯈꯣꯏꯅ ꯍꯪꯕ ꯌꯥꯕ, ꯑꯩꯈꯣꯏꯅ ꯈꯨꯟꯅꯥꯏꯁꯤꯅ ꯑꯩꯈꯣꯏꯅ ꯅꯩꯅꯒꯗꯕ, ꯌꯦꯡꯃꯤꯟꯅꯒꯗꯕ ꯋꯥꯐꯝ ꯈꯔ ꯂꯩꯌꯦꯕ꯫ ꯃꯁꯤꯗꯒꯤ ꯑꯩꯈꯣꯏꯅ ꯑꯩꯈꯣꯏꯗ ꯏꯁꯥꯅ ꯏꯁꯥꯗ ꯑꯩꯈꯣꯏꯅ ꯍꯪꯖꯒꯗꯕ, ꯑꯩꯈꯣꯏꯅ ꯑꯟꯗꯔꯁꯇꯦꯟ ꯇꯧꯒꯗꯕ ꯄꯣꯠ ꯈꯔ ꯂꯩꯌꯦꯕ꯫ ꯑꯕꯗꯨꯜ ꯀꯥꯗꯤꯔꯒꯤ ꯃꯤꯍꯥꯠꯁꯦ, ꯃꯁꯤ MD Abdul Kadir or ꯆꯦꯁꯝ ꯑꯕꯗꯨꯜ ꯀꯥꯗꯤꯔ ꯄꯥꯡꯒꯜꯅꯤ ꯅꯠꯇ꯭ꯔꯒ ꯃꯩꯇꯩꯅꯤ ꯍꯥꯏꯕꯁꯦ, ꯃꯁꯤ ꯉꯥꯏꯍꯥꯛꯇꯪ ꯑꯝꯇ ꯐꯣꯔꯒꯦꯠ ꯇꯧꯁꯦꯕ꯫ ꯌꯦꯁ꯫ ꯖꯁ ꯍ꯭ꯌꯨꯃꯦꯟ ꯕꯤꯏꯡ ꯑꯃ ꯑꯣꯏꯅ ꯑꯝꯇ ꯈꯟꯁꯦꯕ꯫ ꯑꯕꯗꯨꯜ ꯀꯥꯗꯤꯔ ꯍꯥꯏꯕ ꯅꯨꯄꯥꯁꯦ ꯃꯦꯟꯇꯦꯜꯂꯤ ꯍꯦꯟꯗꯤꯀꯦꯞꯅꯤ, ꯏꯟꯇꯦꯂꯦꯛꯆꯨꯋꯦꯜꯂꯤ ꯗꯤꯁꯑꯦꯕꯜꯅꯤ꯫ ꯃꯁꯥꯒꯤ ꯃꯐꯤ ꯃꯔꯣꯟꯁꯦ ꯃꯁꯥꯅ ꯁꯦꯠꯆꯕ ꯉꯝꯕ ꯅꯨꯄꯥ ꯅꯠꯇꯦꯕ꯫ ꯅꯨꯃꯤꯠꯁꯤꯗ ꯃꯥꯅ ꯊꯣꯛꯈꯤꯕꯗ ꯁꯦꯠꯆꯔꯤꯕ ꯈꯨꯗꯩꯁꯦ ꯃꯁꯥꯅ ꯁꯦꯠꯆꯕ ꯅꯠꯇꯦ, ꯃꯤꯅ ꯀꯤꯁꯤ ꯊꯥꯖꯟꯕꯤꯔꯒ ꯁꯦꯠꯄꯤꯕ ꯐꯤꯅꯦꯕ꯫ ꯃꯍꯥꯛꯁꯤ ꯃꯥꯒꯤ ꯂꯩꯀꯥꯏꯗꯨꯗ ꯂꯩꯕ ꯃꯆꯦꯁꯤꯡ ꯊꯣꯛꯄ ꯑꯃꯒꯤ ꯗꯨꯀꯥꯟ ꯑꯃꯗ ꯍꯦꯛ ꯍꯦꯛ ꯅꯨꯃꯤꯗꯥꯡ ꯑꯊꯦꯡꯕꯗ ꯊꯣꯛꯑꯦꯕ꯫ ꯗꯨꯀꯥꯟꯁꯤꯒꯤ ꯃꯃꯥꯡꯗ, ꯗꯨꯀꯥꯟꯁꯤꯅ ꯇꯂꯕ ꯑꯃ ꯄꯤꯔꯛꯇ꯭ꯔꯤ ꯐꯥꯎꯕ ꯃꯥ ꯍꯟꯗꯦꯕ, ꯗꯨꯀꯥꯟꯁꯤ ꯃꯅꯥꯛꯇ ꯑꯗꯨꯝ ꯂꯦꯞꯀꯅꯦꯕ꯫ ꯑꯗꯨ ꯃꯥ ꯍꯦꯛ ꯂꯥꯛꯑꯒꯗꯤ ꯈꯪꯕꯗꯒꯤ ꯗꯨꯀꯥꯟꯗꯥꯔꯁꯤꯅ ꯇꯂꯕ ꯑꯃ ꯍꯦꯛ ꯄꯤꯔꯒ ꯄꯥꯏꯔꯒ ꯇꯂꯕꯁꯤ ꯆꯥꯔꯒ ꯍꯟꯖꯕ ꯑꯉꯥꯡꯅꯦꯕ꯫ ꯅꯨꯃꯤꯠꯁꯤ ꯃꯆꯦꯁꯤꯒꯤ ꯗꯨꯀꯥꯟꯁꯤ ꯂꯣꯜꯂꯝꯕꯗꯒꯤ ꯃꯁꯥꯁꯤ ꯑꯦꯕꯅꯣꯔꯃꯦꯜꯅꯤꯅ, ꯒ꯭ꯌꯥꯟ ꯇꯥꯗꯕꯅꯤꯅ ꯑꯗꯨꯝ ꯃꯈꯣꯡꯅ ꯄꯨꯕ ꯃꯥꯏꯀꯩ ꯑꯃꯗ ꯊꯣꯛꯈꯤꯕꯅꯦꯕ꯫ ꯑꯗ ꯍꯥꯏꯔꯤꯕ ꯃꯤꯑꯣꯏꯁꯤꯅ ꯌꯨꯝꯅꯥꯝ ꯍꯨꯏꯗ꯭ꯔꯣꯝ ꯃꯈꯥ ꯂꯩꯀꯥꯏꯁꯤꯗ ꯂꯩꯕ ꯃꯤ ꯑꯃꯈꯛꯀꯤ ꯌꯨꯝ ꯃꯃꯥꯡꯗ ꯅꯠꯇ꯭ꯔꯒ ꯗꯨꯀꯥꯟ ꯃꯃꯥꯡꯗ ꯂꯦꯞꯄꯝꯃꯦ ꯍꯥꯏꯔꯀꯥꯟꯗ, ꯃꯉꯣꯟꯗ ꯍꯨꯔꯥꯟꯕꯅꯤ ꯍꯥꯏꯕ ꯁ꯭ꯇꯦꯔꯤꯑꯣꯇꯥꯏꯞ ꯑꯃ ꯇꯧꯔꯒ, ꯃꯉꯣꯟꯗ ꯃꯔꯁꯤꯂꯦꯁꯂꯤ ꯃꯈꯨꯠ ꯃꯈꯣꯡ ꯄꯨꯟꯁꯤꯜꯂꯒ ꯐꯨꯕ, ꯌꯩꯕ, ꯑꯍꯤꯡꯒꯤ ꯄꯨꯡ 2 ꯐꯥꯎꯕ ꯑꯗꯩꯗ ꯑꯗꯨꯒꯨꯝꯕ ꯏꯟꯍ꯭ꯌꯨꯃꯦꯟ ꯑꯣꯏꯕ ꯇꯣꯔꯆꯔꯁꯤ ꯆꯠꯊꯕꯁꯦ, ꯁꯤꯕꯨ ꯃꯤꯑꯣꯏꯕ ꯈꯨꯟꯅꯥꯏꯒꯤ ꯂꯝꯆꯠ ꯁꯥꯖꯠ ꯇꯥꯕ? ꯑꯗꯨꯒꯤ ꯃꯇꯨꯡꯗ ꯑꯃꯨꯛꯀ ATꯒꯤ ꯌꯨꯅꯤꯠ 27ꯒꯤ QRT, ꯍꯧꯖꯤꯛꯀꯤ ꯀꯩꯅꯣꯁꯦ, ꯁꯤꯒꯤ ꯒ꯭ꯔꯨꯞꯁꯦ, ꯁꯤꯁꯤꯒꯤ ꯂꯨꯆꯤꯡꯕꯅꯤ ꯍꯥꯏꯕ ꯍꯧꯖꯤꯛꯀꯤ ꯈꯥꯕ ꯍꯥꯏꯕꯁꯦ, ꯃꯁꯤꯁꯤꯗ ꯇꯧꯔꯒ ꯁꯤꯟꯅꯩ ꯍꯥꯏ꯫ ꯑꯗꯨꯃꯥꯏꯗ ꯑꯃꯨꯛ ꯌꯧꯔ ꯃꯇꯨꯡꯗ ꯑꯃꯨꯛꯀ ꯃꯤꯁꯤ ꯂꯣꯏꯁꯜꯂꯦ꯫ ꯑꯗꯣ ꯃꯤꯁꯤ ꯍꯧꯖꯤꯛ ꯁꯕꯖꯦꯛ ꯇꯨ ꯀꯟꯐꯥꯔꯃꯦꯁꯟ ꯃꯃꯤꯠ ꯌꯥꯎꯗ꯭ꯔꯦ ꯍꯥꯏꯕ ꯋꯥ ꯇꯥꯔꯤ, ꯐꯨꯛꯄꯗ ꯌꯥꯎꯔꯨꯕ ꯃꯤꯑꯣꯏꯁꯤꯡꯅ ꯍꯥꯏꯕꯗ, ꯑꯗꯒꯤ ꯃꯈꯣꯡ ꯃꯈꯨꯠ ꯇꯦꯛꯄ ꯈꯣꯠꯄꯒꯤ ꯄꯥꯎ ꯇꯥꯔꯤ, ꯃꯅꯥ ꯂꯦꯟꯊꯠꯂꯝꯕꯒꯤ ꯄꯥꯎ ꯇꯥꯔꯤ꯫ ꯁꯤꯒꯨꯝꯕ ꯏꯟꯍ꯭ꯌꯨꯃꯦꯟ ꯑꯣꯏꯕ ꯁꯤꯒꯨꯝꯕ ꯄꯣꯠꯁꯛ ꯑꯃꯈꯛ, ꯄꯥꯉꯟꯒꯤ ꯋꯥ, ꯃꯩꯇꯩꯒꯤ ꯋꯥ, ꯇꯣꯝꯕꯒꯤ ꯋꯥ, ꯆꯥꯎꯕꯒꯤ ꯋꯥ ꯇꯣꯛꯊꯣꯛꯑꯒ, ꯑꯦꯖ ꯑꯦ ꯍ꯭ꯌꯨꯃꯦꯟ ꯕꯤꯡ, ꯃꯁꯤ ꯇꯥꯕ ꯃꯇꯝꯗ ꯈꯨꯟꯅꯥꯏꯁꯤꯗ ꯂꯩꯔꯤꯕ ꯃꯤꯁꯤꯡꯁꯤꯒꯤ ꯊꯃꯣꯏꯗ ꯀꯔꯤ ꯐꯤꯜ ꯇꯧꯕꯒꯦ, ꯁꯤ ꯈꯛꯇ ꯑꯃꯨꯛꯇ ꯑꯩꯈꯣꯏꯒꯤ ꯈꯨꯟꯅꯥꯏꯁꯤꯗ ꯂꯩꯔꯤꯕ ꯃꯤꯌꯥꯝꯁꯤꯅ ꯈꯨꯝꯕꯤꯌꯣꯕ꯫ ꯆꯠꯂꯦ, ꯑꯩꯈꯣꯏꯅ ꯃꯁꯤꯒꯤ ꯄ꯭ꯂꯦꯠꯐꯣꯝꯁꯤꯃꯛꯇꯗ, ꯃꯁꯤꯒꯤ ꯁ꯭ꯇꯨꯗꯤꯑꯣꯁꯤꯃꯛꯇꯗ, ꯑꯩꯈꯣꯏꯒꯤ ꯀꯩꯅꯣꯗ, ꯖꯤꯔꯤꯕꯥꯝꯗ ꯑꯗꯨꯒꯨꯝꯕ ꯇꯝꯊꯤꯕ ꯀꯨꯀꯤꯒꯤ ꯈꯨꯠꯂꯥꯏ ꯄꯥꯏꯕ ꯀꯥꯡꯕꯨ ꯈꯔꯅ ꯑꯩꯈꯣꯏꯒꯤ ꯅꯨꯄꯤ ꯑꯍꯨꯝ ꯑꯃꯁꯨꯡ ꯑꯉꯥꯡ ꯑꯄꯤꯕ ꯅꯋꯥ ꯑꯍꯨꯝ ꯌꯥꯎꯅ ꯐꯥꯔꯒ ꯏꯟꯍ꯭ꯌꯨꯃꯦꯟ ꯑꯣꯏꯕ ꯊꯕꯛ ꯇꯧꯔꯛꯈꯤꯕ ꯃꯇꯝꯗꯨꯗ, ꯅꯨꯃꯤꯠꯇꯨꯃꯛꯇꯗ ꯑꯩꯅ ꯂꯥꯎꯈꯤꯕ ꯃꯐꯝꯁꯤꯗꯒꯤ ꯑꯩꯅ ꯊꯃꯣꯏꯗꯒꯤ ꯊꯣꯔꯛꯄ ꯑꯩꯅ ꯂꯥꯎꯈꯤꯕ ꯁꯥꯎꯟꯗꯣ ꯉꯁꯤꯁꯨ ꯏꯀꯣ ꯂꯩ, ꯇꯥꯕꯤꯔꯝꯈꯤꯅꯦꯅ ꯈꯜꯂꯦꯕ꯫ ꯃꯗꯨꯒꯤ ꯄꯥꯎꯗꯨ ꯍꯦꯛ ꯇꯥꯕꯒ ꯑꯩꯈꯣꯏ All Manipur Muslim Organisations Coordinating Committeeꯅ ꯃꯅꯤꯄꯨꯔ ꯋꯥꯏꯗ ꯑꯩꯈꯣꯏ ꯄ꯭ꯔꯣꯇꯦꯁ ꯇꯧꯅꯦꯅ ꯑꯦꯖꯤꯇꯦꯁꯟ ꯂꯥꯎꯊꯣꯛꯄꯅꯤ꯫ ꯑꯗꯨꯒ ꯅꯨꯃꯤꯗꯥꯡꯗꯨꯃꯛꯇꯗ ꯑꯩꯈꯣꯏ ꯈꯨꯔꯥꯏ ꯍꯩꯀ꯭ꯔꯨ ꯃꯈꯣꯡꯗꯒꯤ ꯑꯩꯈꯣꯏ ꯔꯦꯂꯤ ꯑꯃ ꯆꯠꯄꯅꯤ꯫ ꯍꯥꯏꯔꯤꯕ ꯔꯦꯂꯤꯁꯤ ꯆꯠꯄꯁꯤꯗ ꯃꯔꯝ ꯁꯨꯡꯂꯩ ꯂꯩꯇꯅ ꯃꯤꯅꯤꯁꯇꯔ ꯑꯃꯈꯛꯅ ꯑꯩꯈꯣꯏꯒꯤ ꯃꯊꯛꯇ FIR, ꯃꯥꯒꯤ ꯃꯌꯨꯝ ꯊꯨꯒꯥꯏꯔꯦꯅ FIR ꯄꯥꯟꯁꯤꯟꯗ ꯑꯩ ꯏꯁꯥꯃꯛꯁꯨ FIR ꯄꯥꯜꯂꯤꯕꯅꯦꯕ ꯍꯧꯖꯤꯛ ꯍꯧꯖꯤꯛꯃꯛ꯫ ꯑꯉꯥꯡ ꯑꯍꯨꯝꯗꯨꯗ ꯏꯟꯍ꯭ꯌꯨꯃꯦꯟ ꯑꯣꯏꯅ ꯑꯗꯨꯃꯥꯏꯅ ꯇꯧꯕ ꯃꯇꯝꯗ ꯑꯩꯈꯣꯏ ꯊꯃꯣꯏꯗ ꯑꯉꯥꯡꯁꯤꯡꯗꯨꯗ ꯑꯗꯨꯃꯥꯏꯅ ꯏꯟꯍ꯭ꯌꯨꯃꯦꯟ ꯑꯣꯏꯕ ꯇꯣꯔꯆꯔ, ꯅꯨꯄꯤꯁꯤꯡꯗꯨꯗ ꯑꯗꯨꯝꯕ ꯏꯟꯍ꯭ꯌꯨꯃꯦꯟ ꯑꯣꯏꯕ ꯇꯣꯔꯆꯔ, ꯃꯤꯑꯣꯏꯕ ꯈꯨꯟꯅꯥꯏꯔꯅ ꯑꯩꯈꯣꯏꯁꯦ ꯁꯥꯕꯨꯛ ꯅꯥꯕꯨꯛꯅ ꯖꯪꯒꯜꯒꯤ ꯁꯥꯔ ꯍꯥꯏꯅ ꯂꯥꯎꯈꯤꯕꯗꯣ ꯑꯩ ꯏꯁꯥꯃꯛꯅꯦ ꯍꯥꯏꯕ꯫ ꯅꯥꯎ, ꯍꯧꯖꯤꯛ ꯑꯕꯗꯨꯜ ꯀꯥꯗꯤꯔꯒꯤ ꯋꯥꯐꯝꯁꯤ ꯂꯥꯛꯄ ꯃꯇꯝꯗ, ꯂꯝꯗꯝꯁꯤꯗ ꯂꯩꯔꯤꯕ ꯏꯆꯤꯜ ꯏꯅꯥꯎ ꯄꯨꯝꯅꯃꯛꯀꯤ ꯃꯐꯝꯗ All Manipur Muslim Organisations Coordinating Committeeꯅ JACꯒ ꯂꯣꯏꯅꯅ ꯑꯩꯈꯣꯏ ꯄ꯭ꯔꯦꯁ ꯀꯟꯐꯔꯦꯟꯁ ꯐꯝꯃꯒ ꯀꯥꯡꯂꯨꯞ ꯐꯨꯔꯨꯞꯀꯤ ꯈꯦꯠꯅꯕ ꯊꯤꯗꯅ ꯃꯁꯤ ꯑꯩꯈꯣꯏ ꯀꯟꯗꯦꯝ ꯇꯧꯃꯤꯟꯅꯁꯤ, ꯃꯁꯤꯒꯤ ꯃꯥꯌꯣꯛꯇ ꯑꯩꯈꯣꯏ ꯈꯣꯜꯂꯥꯎ ꯂꯥꯎꯃꯤꯟꯅꯁꯤ, ꯃꯁꯤꯒꯤ ꯀ꯭ꯔꯥꯏꯝ ꯑꯦꯒꯦꯟꯁ ꯗꯤ ꯍ꯭ꯌꯨꯃꯦꯅꯤꯇꯤ, ꯃꯁꯤꯗꯩꯁꯤꯗ ꯑꯩꯈꯣꯏ ꯆꯞ ꯆꯥꯅ ꯈꯣꯡꯐꯝ ꯆꯦꯠꯅ ꯂꯦꯞꯃꯤꯟꯅꯁꯤ꯫ Crime against the mob justice, mob lynching, barbarism, ꯃꯁꯤꯒꯤ ꯃꯥꯌꯣꯛꯇ ꯑꯩꯈꯣꯏ ꯂꯦꯞꯈꯠꯃꯤꯟꯅꯁꯦꯅ ꯑꯩꯈꯣꯏꯅ ꯂꯥꯎꯖꯈꯤꯕꯅꯦ ꯍꯥꯏꯕ꯫ ꯑꯗꯨ ꯌꯥꯝ ꯑꯦꯄ꯭ꯔꯤꯁꯤꯌꯦꯠ ꯇꯧꯏ꯫ ꯑꯩꯈꯣꯏ ꯃꯦꯗꯥꯝ ꯁꯨꯖꯥꯇꯥꯒꯨꯝꯕ ꯊꯣꯛꯄꯤꯔꯛꯇꯅ ꯑꯩꯒꯤ ꯁ꯭ꯇꯦꯠꯃꯦꯟꯗꯨ ꯍꯦꯛ ꯊꯝꯈꯤꯕ ꯃꯇꯨꯡꯗ ꯄꯥꯎ ꯐꯥꯎꯕꯤꯔꯛꯇꯅ ꯑꯩꯈꯣꯏ ꯀꯔꯤ ꯀꯔꯤ ꯇꯧꯕ ꯌꯥꯕ ꯁꯨꯃꯥꯏꯅ ꯇꯣꯉꯥꯟ ꯇꯣꯉꯥꯟꯕ ꯂꯨꯞ ꯈꯔ ꯌꯥꯝꯅ ꯐꯖꯅ ꯑꯩꯈꯣꯏ ꯍ꯭ꯌꯨꯃꯦꯟ ꯕꯤꯍꯦꯕꯤꯌꯔ, ꯍ꯭ꯌꯨꯃꯦꯟ ꯅꯦꯆꯔꯗ ꯌꯥꯝ ꯐꯖꯅ ꯊꯣꯛꯄꯤꯔꯛꯄꯁꯦ ꯑꯩꯈꯣꯏ ꯑꯦꯄ꯭ꯔꯤꯁꯤꯌꯦꯠ ꯇꯧꯋꯦ꯫ ꯈꯨꯟꯅꯥꯏꯁꯤꯗ ꯑꯗꯨꯒꯨꯝꯕ ꯂꯨꯞꯁꯤꯡ, ꯑꯗꯨꯒꯨꯝꯕ ꯏꯆꯤꯜ ꯏꯅꯥꯎꯁꯤꯡ, ꯑꯗꯨꯒꯨꯝꯕ ꯑꯦꯛꯇꯤꯚꯤꯁꯁꯤꯡ ꯑꯩꯈꯣꯏ ꯍꯝꯕꯜꯂꯤ ꯑꯩꯈꯣꯏ ꯊꯃꯣꯏꯗꯒꯤ ꯑꯦꯄ꯭ꯔꯤꯁꯤꯌꯦꯠ ꯇꯧꯋꯤ꯫ ꯕꯠ ꯂꯝꯗꯝꯁꯤꯗ ꯂꯩꯔꯤꯕ ꯗꯥꯏꯇ ꯂꯩꯔꯕ ꯂꯨꯞꯆꯥꯎ ꯂꯨꯞꯆꯥꯎ ꯃꯌꯥꯝ ꯑꯃ ꯂꯩꯔꯤꯕ, ꯀꯥꯏ ꯆꯠꯈ꯭ꯔꯒꯦꯕ? ꯀꯔꯤꯒꯤꯅꯣ ꯃꯆꯤꯟ ꯈꯨꯝ ꯈꯨꯝꯗꯅ ꯁꯤꯗ ꯂꯩꯔꯤꯁꯦ? ꯀꯔꯤꯒꯤꯅꯣ ꯁꯤꯅꯤ ꯑꯩ ꯀꯣꯏꯁꯟ ꯇꯧꯔꯤꯑꯕ ꯃꯈꯣꯏꯗ꯫ Why they are so silent? ꯁꯨꯃꯥꯏꯅ ꯏꯟꯁꯤꯗꯦꯟꯠꯇꯨꯒꯤ ꯃꯇꯥꯡꯗ ꯑꯣꯖꯥꯅ ꯋꯥꯐꯝ ꯈꯔꯁꯨ ꯐꯣꯡꯗꯣꯛꯄꯤꯔꯦ, ꯑꯗꯨꯒ ꯃꯈꯥ ꯇꯥꯕꯗ ꯀꯔꯤ ꯀꯔꯤ ꯁ꯭ꯇꯦꯞ ꯇꯧꯒꯗꯕꯅꯣ ꯍꯥꯏꯕꯒꯤ ꯋꯥꯐꯝꯁꯨ ꯈꯤꯇꯪ ꯐꯣꯡꯗꯣꯛꯄꯤꯌꯨ꯫ ꯍꯧꯖꯤꯛꯁꯤ ꯑꯩꯈꯣꯏꯒꯤ ꯁꯤꯗꯩꯁꯤꯗ ꯑꯩꯈꯣꯏꯒꯤ ꯈꯨꯟꯅꯥꯏꯁꯤꯗ ꯃꯣꯕꯀꯤ ꯑꯦꯇꯤꯆꯨꯠ ꯑꯃꯈꯛ ꯃꯔꯥ ꯇꯥꯔꯒ ꯂꯩꯔꯦ꯫ ꯑꯗꯣ ꯃꯣꯕꯀꯤ ꯑꯦꯇꯤꯆꯨꯠꯁꯤꯒꯤ ꯃꯔꯛꯁꯤꯗꯩꯁꯤꯗ ꯑꯩꯈꯣꯏꯒꯤ ꯄꯥꯔꯇꯤꯀꯨꯂꯔꯂꯤ ꯃꯔꯨꯑꯣꯏꯅ ꯑꯩꯈꯣꯏꯒꯤ ꯄꯥꯉꯟꯒꯤ ꯃꯤꯑꯣꯏꯁꯤꯡꯁꯤꯗ ꯃꯁꯤꯒꯤ ꯚꯤꯛꯇꯤꯝ ꯑꯣꯏꯔꯤꯁꯦ, ꯃꯁꯤꯁꯤꯒꯤ ꯃꯔꯨꯑꯣꯏꯕ ꯃꯔꯝ ꯑꯃꯈꯛꯇꯪ ꯆꯠꯂꯛꯑꯦ ꯍꯥꯏꯖꯔꯛꯀꯦꯕ꯫ ꯄꯥꯉꯟꯁꯤꯗꯩꯁꯤꯗ ꯑꯩꯈꯣꯏꯒꯤ ꯃꯇꯝ ꯁꯥꯡꯅ ꯁ꯭ꯇꯦꯔꯤꯑꯣꯇꯥꯏꯞ ꯑꯃꯈꯛ ꯂꯩꯔꯛꯑꯦꯕꯀꯣ꯫ ꯄꯥꯉꯟꯗ ꯀꯃꯥꯏꯅ ꯁ꯭ꯇꯦꯔꯤꯑꯣꯇꯥꯏꯞ ꯂꯩ ꯍꯥꯏꯕ ꯀꯥꯟꯗ, ꯑꯩꯈꯣꯏꯒꯤ ꯍꯨꯔꯥꯟꯕꯁꯤ ꯏꯆꯜ, ꯑꯩꯈꯣꯏꯒꯤ ꯃꯩꯇꯩꯗꯒꯤꯁꯨ ꯍꯨꯔꯥꯟꯕ ꯌꯥꯎꯏꯀꯣ, ꯄꯥꯉꯟꯗꯒꯤꯁꯨ ꯍꯨꯔꯥꯟꯕ ꯌꯥꯎꯏꯀꯣ, ꯇ꯭ꯔꯥꯏꯕꯦꯜꯁꯤꯡꯗꯒꯤꯁꯨ ꯍꯨꯔꯥꯟꯕꯁꯦ, ꯍꯨꯔꯥꯟꯕ ꯍꯥꯏꯕꯁꯦ ꯀꯥꯡꯂꯨꯞ ꯐꯨꯔꯨꯞ ꯈꯥꯏꯕ ꯅꯠꯇꯦ, ꯖꯥꯇꯤ ꯈꯥꯏꯕ ꯅꯠꯇꯦ, ꯃꯆꯨ ꯈꯥꯏꯕ ꯅꯠꯇꯦ, ꯍꯨꯔꯥꯟꯕꯗꯤ ꯍꯨꯔꯥꯟꯕꯅꯤ꯫ ꯗ꯭ꯔꯒ ꯍꯥꯏꯁꯦ ꯗ꯭ꯔꯒꯅꯤ, ꯃꯆꯨ ꯈꯥꯏꯕ ꯅꯠꯇꯦ꯫ ꯏꯆꯜ, ꯑꯩꯈꯣꯏꯅ ꯑꯩꯈꯣꯏ ꯈꯨꯟꯅꯥꯏꯁꯤꯗ ꯃꯌꯥꯝ ꯑꯃ ꯎꯔꯦ, ꯃꯩꯇꯩ ꯗ꯭ꯔꯒ ꯀꯔꯕꯥꯔ ꯇꯧꯕ ꯃꯌꯥꯝ ꯎꯔꯦ, ꯑꯗꯒꯤ ꯄꯥꯉꯟ ꯗ꯭ꯔꯒ ꯀꯔꯕꯥꯔ ꯇꯧꯕ ꯃꯌꯥꯝ ꯑꯃ ꯂꯩꯔꯦ꯫ ꯃꯈꯣꯏꯁꯤꯡꯁꯤ ꯈꯨꯟꯅꯥꯏꯒꯤ ꯃꯥꯌꯣꯛꯇ ꯂꯩꯕ ꯃꯤꯑꯣꯏ ꯉꯥꯛꯇꯅꯤ, ꯄꯥꯉꯟ ꯑꯣꯏꯒꯦꯔꯥ, ꯃꯩꯇꯩ ꯑꯣꯏꯒꯦꯔꯥ, ꯇ꯭ꯔꯥꯏꯕꯦꯜ ꯑꯣꯏꯒꯦꯔꯥ꯫ ꯑꯗꯣ ꯑꯩꯈꯣꯏ ꯈꯨꯟꯅꯥꯏꯁꯤꯗꯩꯁꯤꯗ ꯗ꯭ꯔꯒ ꯌꯣꯟꯕ ꯃꯤ ꯑꯃ ꯐꯥꯔꯀꯥꯟꯗ ꯄꯥꯉꯟ ꯗ꯭ꯔꯒ ꯌꯣꯟꯕ ꯑꯃ ꯐꯥꯔꯦ ꯍꯥꯏꯒꯅꯤ꯫ ꯑꯗꯒꯤ ꯍꯨꯔꯥꯟꯕ ꯑꯃ ꯐꯥꯕ ꯃꯇꯝꯗ ꯄꯥꯉꯟ ꯍꯨꯔꯥꯟꯕ ꯑꯃ ꯐꯥꯔꯦ ꯍꯥꯏꯒꯅꯤ꯫ ꯑꯗꯣ ꯍꯨꯔꯥꯟꯕꯗꯤ ꯉꯔꯥꯡ ꯅꯍꯥꯟ ꯁꯤꯗꯩꯁꯤꯗ, ꯁꯤ ꯇꯧꯔꯤꯉꯩ ꯃꯔꯛ ꯁꯤꯗꯩꯁꯤꯗ ꯀ꯭ꯋꯥꯛꯇꯥꯗ ꯃꯩꯇꯩ ꯑꯍꯨꯝꯁꯨ ꯁꯟ ꯍꯨꯔꯥꯜꯂꯝꯃꯦꯅ ꯐꯥꯔꯤꯕ, ꯃꯁꯥ ꯃꯁꯥꯅ ꯀꯟꯐꯦꯁꯅꯦꯜ ꯁ꯭ꯇꯦꯠꯃꯦꯟ ꯄꯤꯔꯤꯗꯨꯅꯤ꯫ ꯁꯤꯗꯤ ꯃꯩꯇꯩꯗꯩꯁꯨ ꯌꯥꯎꯒꯅꯤ, ꯄꯥꯉꯟꯗꯩꯁꯨ ꯌꯥꯎꯒꯅꯤ꯫ ꯍꯨꯔꯥꯟꯕꯁꯤꯗꯤ ꯍꯨꯔꯥꯟꯕꯅꯤ, ꯍꯨꯔꯥꯟꯕꯒꯤ ꯃꯦꯟꯇꯥꯂꯤꯇꯤꯁꯤꯗꯤ ꯇꯣꯉꯥꯟꯕꯅꯤ꯫ ꯑꯗꯣ ꯄꯥꯉꯟꯗ, ꯃꯔꯨ ꯑꯣꯏꯅ ꯄꯥꯉꯟꯁꯤ ꯍꯨꯔꯥꯟꯕ ꯍꯥꯏꯔꯀꯥꯟꯗ ꯁ꯭ꯇꯦꯔꯤꯑꯣꯇꯥꯏꯞꯀꯤ ꯄꯣꯠ ꯑꯃꯈꯛ ꯑꯩꯈꯣꯏꯒꯤ ꯈꯨꯟꯅꯥꯏꯁꯤꯗ ꯍꯧꯔꯛꯏꯕ ꯑꯉꯥꯡꯁꯤꯡꯁꯤꯒꯤ ꯀꯣꯛꯇ ꯃꯁꯤꯒꯤ ꯃꯦꯟꯇꯥꯂꯤꯇꯤ ꯑꯃꯈꯛ ꯑꯩꯈꯣꯏꯒꯤ ꯆꯨꯔꯒ ꯂꯩꯁꯜꯍꯟꯈ꯭ꯔꯦ ꯍꯥꯏꯕ꯫ ꯄꯥꯉꯟ ꯍꯥꯏꯕ ꯀꯥꯟꯗ ꯗ꯭ꯔꯒ ꯌꯣꯟꯕ ꯑꯣꯏꯅ ꯁꯤꯒꯤ ꯃꯦꯟꯇꯥꯂꯤꯇꯤ ꯑꯃꯈꯛ ꯆꯨꯔꯒ ꯂꯩꯁꯜꯍꯟꯈ꯭ꯔꯦꯕ꯫ ꯄꯥꯉꯟ ꯍꯥꯏꯕ ꯀꯥꯟꯗ ꯅꯨꯄꯤꯗ ꯀꯥꯔꯟ ꯇꯨꯔꯟ ꯇꯧꯕ ꯑꯗꯨꯒꯨꯝꯕꯒꯤ ꯃꯦꯟꯇꯥꯂꯤꯇꯤ ꯑꯃꯈꯛ ꯑꯩꯈꯣꯏꯒꯤ ꯈꯨꯟꯅꯥꯏꯁꯤꯗ ꯑꯩꯈꯣꯏ ꯁ꯭ꯇꯦꯔꯤꯑꯣꯇꯥꯏꯞ ꯇꯧꯔꯒ ꯆꯨꯔꯒ ꯂꯩꯁꯜꯍꯟꯈ꯭ꯔꯦꯕ꯫ ꯁꯤ ꯈ꯭ꯋꯥꯏꯗꯒꯤ ꯐꯠꯇꯕ ꯀꯥꯡꯂꯨꯞ ꯐꯨꯔꯨꯞ ꯈꯥꯏꯕ ꯁ꯭ꯇꯦꯔꯤꯑꯣꯇꯥꯏꯞꯀꯤ ꯄꯣꯠ ꯑꯃꯅꯦꯕ꯫ ꯁꯤꯅ ꯃꯔꯝ ꯑꯣꯏꯔꯀꯥꯟꯗ ꯀꯅꯥꯒꯨꯝꯕ ꯃꯤ ꯑꯃ ꯎꯕ ꯃꯇꯝꯗ ꯃꯥꯁꯤ ꯀꯃꯥꯏꯅ ꯇꯧꯕꯅꯣ ꯍꯥꯏꯅ ꯄꯣꯖꯤꯇꯤꯚ ꯑꯦꯡꯒꯜꯗꯒꯤ ꯌꯦꯡꯕ ꯉꯝꯗꯦ, ꯍꯨꯔꯥꯟꯕ ꯑꯣꯏꯔꯝꯒꯅꯤ ꯍꯥꯏꯔꯒ ꯋꯤꯗꯥꯎꯠ ꯑꯦꯅꯤ ꯀꯣꯏꯁꯟ ꯍꯦꯛꯇ ꯍꯥꯠꯂꯣ ꯇꯨꯞꯄꯣ ꯍꯥꯏꯅ ꯃꯣꯕꯀꯤ ꯀꯩꯅꯣꯁꯦ, ꯁꯤꯒꯤ ꯃꯦꯟꯇꯥꯂꯤꯇꯤꯁꯦ ꯁꯤ ꯑꯗꯩꯗ ꯑꯦꯄ꯭ꯂꯥꯏ ꯇꯧꯕꯅꯦꯕ꯫ ꯁꯤꯗꯒꯤꯅꯦꯕ ꯊꯣꯛꯏꯕ ꯁꯃꯁ꯭ꯌꯥꯁꯤꯡꯁꯦ꯫ ꯃꯁꯤꯒꯤ ꯃꯌꯦꯛ ꯂꯥꯔꯕ ꯈꯨꯗꯝ ꯍꯥꯏꯕꯕꯨ ꯑꯩ ꯈꯤꯇꯪ ꯔꯤꯀꯣꯜ ꯇꯧꯖꯒꯦꯀꯣ, ꯇꯨꯡꯒꯤ ꯐ꯭ꯌꯨꯆꯔꯒꯤ ꯑꯦꯛꯁꯄꯤꯔꯤꯌꯦꯟꯁꯀꯤꯗꯃꯛꯇ꯫ ꯌꯥꯏꯔꯤꯄꯣꯛ ꯇꯕꯣꯛꯄꯤ ꯍꯥꯏꯕ ꯃꯐꯝꯗꯨꯗꯒꯤ ꯃꯤꯌꯥꯝꯒ ꯃꯤꯃꯥꯟꯅꯗ꯭ꯔꯕ ꯑꯉꯥꯎꯕ ꯑꯗꯨꯝꯕ ꯃꯤꯑꯣꯏ ꯑꯃꯈꯛ ꯄꯣꯏꯔꯧꯈꯣꯡꯖꯤꯟ ꯍꯥꯏꯕ ꯃꯐꯝꯗꯨꯗ ꯁꯟ ꯍꯨꯔꯥꯟꯕꯅꯦꯅ ꯍꯥꯏꯔꯒ ꯀꯩꯅꯣ ꯇꯧꯔꯒ ꯃꯣꯕ ꯂꯤꯟꯆꯤꯡ ꯇꯧꯔꯒ ꯍꯥꯠꯇꯣꯛꯈꯤ ꯆꯍꯤ ꯈꯔꯒꯤ ꯃꯃꯥꯡꯗ꯫ ꯑꯗꯨꯗꯒꯤ ꯊꯧꯕꯥꯜ ꯃꯣꯏꯖꯤꯡꯗꯒꯤ ꯂꯨꯀꯃꯥꯜ ꯍꯀꯤꯝ ꯀꯧꯕ ꯅꯨꯄꯥ ꯑꯃꯈꯛ ꯍꯩꯉꯥꯡꯗ ꯃꯥꯁꯤ ꯋꯥꯈꯜ ꯃꯤꯃꯥꯟꯅꯗ꯭ꯔꯕ ꯑꯉꯥꯎꯕ ꯃꯤꯁꯛ ꯑꯃꯈꯛ ꯃꯥꯁꯤ ꯁꯟ ꯍꯨꯔꯥꯜꯂꯝꯃꯦ ꯍꯥꯏꯔꯒ ꯃꯥꯁꯨ ꯍꯥꯠꯇꯣꯛꯈꯤꯕꯒꯤ ꯏꯟꯁꯤꯗꯦꯟ ꯂꯩꯈ꯭ꯔꯦ꯫ ꯑꯗꯒꯤ ꯀꯩꯔꯥꯎꯗꯒꯤ ꯑꯣꯖꯥ ꯍꯁꯃꯠ ꯑꯂꯤ ꯀꯧꯕ ꯍꯦꯗ ꯃꯥꯁꯇꯔꯅꯤꯀꯣ ꯃꯥꯁꯦ, ꯁ꯭ꯀꯨꯜ ꯑꯃꯒꯤ ꯍꯦꯗ ꯃꯥꯁꯇꯔꯅꯤ꯫ ꯑꯗꯣ ꯁꯅꯥꯎ ꯍꯨꯔꯥꯜꯂꯝꯃꯦꯅ ꯀꯩꯔꯥꯎꯒꯤ ꯁꯤꯗꯩꯁꯤꯗ ꯃꯐꯝ ꯑꯃꯗ ꯃꯥꯁꯦ ꯃꯣꯕ ꯂꯤꯟꯆꯤꯡ ꯇꯧꯔꯒ ꯍꯥꯠꯇꯣꯛꯈꯤꯕꯒꯤ ꯏꯁꯨ ꯂꯩꯈ꯭ꯔꯦ ꯀꯣ꯫ ꯁꯨꯃꯥꯏꯅ ꯑꯗꯨꯗꯒꯤ ꯑꯩꯈꯣꯏꯒꯤ ꯃꯌꯥꯡ ꯏꯝꯐꯥꯜꯗ ꯒꯥꯔꯤ ꯍꯨꯔꯥꯜꯂꯝꯃꯦꯅ ꯑꯩꯈꯣꯏꯒꯤ ꯄꯥꯔꯛ ꯑꯃꯈꯛ ꯁꯪꯒꯥꯕꯒꯤ ꯅꯨꯃꯤꯠꯇꯀꯣ, ꯑꯩꯈꯣꯏꯒꯤ ꯒꯥꯔꯤ ꯍꯨꯔꯥꯜꯂꯝꯃꯦꯅ ꯄꯥꯉꯜ ꯃꯆꯥ ꯑꯅꯤ ꯍꯥꯠꯇꯣꯛꯄꯒꯤ ꯏꯁꯨ ꯂꯩꯈ꯭ꯔꯦ ꯃꯌꯥꯡ ꯏꯝꯐꯥꯜꯗ꯫ ꯑꯗꯒꯤ ꯈꯥꯡꯉꯕꯣꯛꯇ ꯑꯩꯈꯣꯏꯒꯤ ꯍꯌꯦꯜ ꯂꯧꯕꯨꯛ ꯍꯥꯏꯕ ꯃꯐꯝꯗꯨꯗꯒꯤ ꯃꯇꯝꯗꯨꯗ ꯑꯩꯈꯣꯏꯒꯤ ꯏꯝꯐꯥꯜꯗꯒꯤ ꯁꯣꯔꯨꯝꯗꯒꯤ ꯒꯥꯔꯤꯁꯤ ꯂꯩꯔꯒ ꯃꯣꯔꯦꯗ ꯃꯤ 5-10, 5-10 ꯒꯥꯔꯤꯁꯤ ꯊꯧꯖꯤꯜꯂꯒ ꯃꯣꯔꯦꯗ ꯌꯣꯟꯕꯒꯤ ꯀꯩꯅꯣ ꯀꯔꯕꯥꯔ ꯑꯃ ꯀꯟꯅ ꯇꯧꯅꯔꯝꯃꯦꯕ꯫ ꯑꯗꯨꯗ ꯍꯥꯏꯔꯤꯕ ꯃꯤꯑꯣꯏ ꯈꯔꯁꯤꯅ ꯁꯤꯗꯒꯤ ꯏꯝꯐꯥꯜꯗꯒꯤ ꯒꯥꯔꯤ ꯃꯣꯏ ꯃꯣꯔꯦꯗ ꯊꯧꯖꯤꯟꯕꯒꯤ ꯆꯠꯄꯁꯤꯗ ꯍꯌꯦꯜ ꯂꯧꯕꯨꯛ ꯃꯆꯥꯅꯤꯀꯣ, ꯈꯥꯡꯉꯕꯣꯛꯇ ꯃꯥꯁꯤ ꯍꯨꯔꯥꯜꯂꯒ ꯄꯨꯔꯛꯄ ꯒꯥꯔꯤꯅꯦꯅ ꯇꯧꯔꯒ ꯃꯣꯕ ꯂꯤꯟꯆꯤꯡ ꯇꯧꯔꯒ ꯍꯥꯠꯇꯣꯛꯄꯒꯤ ꯏꯁꯨ ꯂꯩꯈ꯭ꯔꯦ꯫ ꯁꯨꯃꯥꯏꯅ ꯇꯧꯔꯒ ꯊꯔꯣꯏꯖꯝꯗ ꯐꯥꯔꯨꯛ ꯀꯧꯕ ꯑꯃ ꯍꯥꯠꯇꯣꯛꯄꯒꯤ ꯏꯁꯨ ꯂꯩꯈ꯭ꯔꯦ꯫ ꯑꯗꯒꯤ ꯈꯣꯏꯔꯣꯝꯗ ꯑꯩꯈꯣꯏꯒꯤ ꯁꯅꯥ, MD ꯁꯅꯥ ꯀꯧꯕ ꯏꯟꯖꯤꯅꯤꯌꯥꯔ ꯂꯣꯏꯔꯕ ꯑꯗꯨꯝꯕ ꯑꯉꯥꯡ ꯑꯃ ꯃꯥꯒ ꯈꯪꯅꯖꯕ ꯈꯣꯏꯔꯣꯝꯗꯒꯤ ꯃꯩꯇꯩ ꯅꯨꯄꯤ ꯑꯃ, ꯑꯗꯨ ꯎꯅꯕꯅꯦꯅ ꯆꯠꯆꯔꯨꯕꯗ ꯃꯉꯣꯟꯗ ꯃꯣꯕ ꯂꯤꯟꯆꯤꯡ ꯇꯧꯔꯒ ꯕꯨꯜ ꯑꯦꯝ ꯀꯥꯝꯗꯅ ꯇꯧꯔꯒ ꯌꯥꯝꯅ ꯁꯥꯊꯤꯅ ꯍꯥꯠꯄꯒꯤ ꯏꯁꯨ ꯂꯩꯈ꯭ꯔꯦ꯫ ꯁꯨꯃꯥꯏꯅ ꯁꯨꯝ ꯆꯠꯊꯔꯛꯄꯁꯤꯅ ꯑꯩꯈꯣꯏꯒꯤ ꯍꯟꯗꯛꯀꯤ ꯂꯥꯟ ꯃꯅꯨꯡꯁꯤꯗꯩꯁꯤꯗ ꯁꯟꯖꯦꯟꯕꯝ ꯍꯥꯏꯔꯤꯕ ꯃꯐꯝꯁꯤꯗꯩꯁꯤꯗ ꯄꯥꯉꯟꯗ ꯄꯥꯟꯕ ꯃꯩꯇꯩ ꯅꯨꯄꯤ ꯑꯃꯅ ꯁꯟ, ꯃꯥꯒꯤ ꯃꯄꯥꯝꯁꯦ ꯁꯟꯖꯦꯟꯕꯝ ꯑꯣꯏꯕ, ꯑꯗꯒꯤ ꯁꯟ ꯂꯧꯔꯨꯁꯦꯅ ꯄꯨꯔ ꯆꯠꯈꯤꯕ ꯁꯤ ꯒꯣꯂꯥꯄꯇꯤ ꯁꯤꯗꯩꯁꯤꯗ ꯚꯥꯔꯥꯗ ꯂꯩꯕ, ꯑꯗꯨ ꯄꯨꯔ ꯆꯠꯈꯤꯕꯗ ꯁꯟꯖꯦꯟꯕꯝꯗ ATꯒꯤ ꯑꯗꯨꯝꯕ ꯃꯤꯑꯣꯏꯁꯤꯡꯒꯤ ꯈꯨꯠꯇꯅꯦ ꯍꯥꯏꯗꯅ ꯃꯇꯝꯗꯨꯗ ꯑꯩꯈꯣꯏ ꯐꯨꯕꯗ ꯌꯥꯝ ꯊꯤꯅ ꯁꯣꯛꯄꯗꯒꯤ ꯍꯣꯁꯄꯤꯇꯥꯜꯗ ꯄꯨꯈꯠꯂꯛꯑꯒ ꯂꯥꯏꯀꯟꯅꯔꯝꯃ ꯃꯇꯨꯡꯗ ꯁꯤꯈꯤꯕꯒꯤ ꯏꯁꯨ ꯂꯩꯈ꯭ꯔꯦ꯫ ꯃꯈꯥ ꯇꯥꯔꯛꯄꯗ ꯀꯩꯔꯪꯗꯒꯤ ꯑꯃ ATꯒꯤ ꯑꯟꯗ꯭ꯔꯣ ꯌꯨꯅꯤꯠꯀꯤ ꯑꯗꯨꯝꯕ ꯏꯆꯤꯜ ꯏꯅꯥꯎꯁꯤꯡꯒꯤ ꯈꯨꯠꯇꯅꯤ ꯍꯥꯏꯗꯅ ꯇꯧꯔꯒ ꯁꯤꯕꯒꯤ ꯏꯁꯨ ꯂꯩꯈ꯭ꯔꯦ꯫ ꯁꯨꯃꯥꯏꯅ ꯉꯔꯥꯡ ꯅꯍꯥꯟꯁꯨ AT unit ꯑꯃꯒꯤ ꯀꯩꯅꯣꯗ ꯁꯤꯕꯒꯤ ꯏꯁꯨ ꯂꯥꯛꯑꯦ꯫ ꯁꯨꯃꯥꯏꯅ ꯂꯤꯁꯥꯡ ꯁꯤꯠꯅ ꯂꯥꯛꯄ ꯄꯣꯠꯁꯤꯗ ꯑꯩꯈꯣꯏꯅ ꯍꯥꯏꯅꯤꯡꯕꯗꯤ, ꯈꯨꯟꯅꯥꯏꯁꯤꯗꯩꯁꯤꯗ ꯑꯩꯈꯣꯏꯒꯤ ꯃꯣꯕꯀꯤ ꯇꯦꯟꯗꯦꯟꯁꯤ ꯑꯃ, ꯃꯣꯕꯀꯤ ꯑꯦꯇꯤꯆꯨꯠ ꯑꯃ ꯂꯩꯔꯤꯁꯦ, ꯂꯣ ꯈꯨꯠꯇ ꯄꯥꯏꯔꯒ ꯒꯨꯟꯗꯥ ꯐꯗꯥ ꯇꯧꯔꯒ ꯂꯣ ꯈꯨꯠꯇ ꯄꯥꯏꯔꯒ ꯁꯤꯖꯤꯟꯅꯕꯒꯤ ꯋꯥꯈꯜꯂꯣꯟ ꯑꯃ ꯂꯩꯔꯤꯁꯦ, ꯃꯁꯤ ꯈꯨꯟꯅꯥꯏꯁꯤꯕꯨ ꯑꯦꯁꯥꯁꯤꯅꯦꯠ ꯇꯧꯕꯅꯤ, ꯈꯨꯟꯅꯥꯏꯁꯤꯕꯨ ꯂꯣꯏꯁꯤꯟꯅꯕ ꯍꯣꯠꯅꯕꯅꯤ, ꯈꯨꯟꯅꯥꯏꯁꯤꯒꯤ ꯐ꯭ꯌꯨꯆꯔ ꯍꯥꯠꯅꯅꯕ ꯍꯣꯠꯅꯕꯅꯤ ꯍꯥꯏꯕꯁꯦ ꯂꯝꯗꯝꯁꯤꯗ ꯂꯩꯔꯤꯕ ꯏꯆꯤꯜ ꯏꯅꯥꯎ ꯄꯨꯝꯅꯃꯛꯅ, ꯁꯣꯁꯤꯌꯦꯜ ꯊꯤꯡꯀꯔ ꯄꯨꯝꯅꯃꯛꯅ, ꯁꯤꯚꯤꯜ ꯁꯣꯁꯥꯏꯇꯤ ꯄꯨꯝꯅꯃꯛꯅ, ꯑꯩꯈꯣꯏ ꯏꯟꯇꯦꯂꯦꯛꯆꯨꯋꯦꯜ ꯁꯔꯀꯜꯗ ꯂꯩꯔꯤꯕ ꯃꯤ ꯄꯨꯝꯅꯃꯛꯅ ꯈꯟꯕꯒꯤ ꯃꯍꯨꯠꯇꯅꯦ, ꯆꯜ ꯀꯃꯥꯏꯅ ꯇꯧꯏ ꯍꯥꯏ ꯀꯥꯟꯗ, ꯉꯁꯤ ꯉꯔꯥꯡꯁꯤ ꯍꯧꯖꯤꯛꯀꯤ ꯀꯩꯅꯣꯁꯤ, ꯑꯕꯗꯨꯜ ꯀꯥꯗꯤꯔꯁꯦ ꯁꯤꯕꯒꯤ ꯃꯇꯨꯡꯁꯦ ꯁꯣꯁꯤꯌꯦꯜ ꯃꯦꯗꯤꯌꯥꯁꯦ ꯑꯃꯨꯛꯇ ꯐꯖꯅ ꯆꯦꯛ ꯇꯧꯕꯤꯌꯨ꯫ ꯑꯩꯈꯣꯏ ꯃꯤꯁꯤꯡꯗꯣ ꯃꯃꯤꯡ ꯃꯊꯥ ꯄꯟꯅꯤꯡꯗꯦ꯫ ꯗꯥꯏꯇ ꯂꯩꯔꯕ ꯃꯤꯑꯣꯏꯁꯤꯡ ꯌꯥꯎꯔꯤ, ꯃꯤꯌꯥꯝꯅ ꯃꯁꯛ ꯈꯪꯅꯔꯕ꯫ ꯃꯊꯧ ꯇꯥꯔꯛꯑꯒꯗꯤ ꯑꯃꯃꯝꯇ ꯑꯣꯏꯅ ꯑꯩꯈꯣꯏ ꯃꯃꯤꯡ ꯄꯜꯂꯛꯀꯅꯤ꯫ ꯁꯨꯝ ꯌꯦꯡꯕꯒꯤ ꯋꯥꯅꯤ, ꯁꯨꯝ ꯕ꯭ꯔꯦꯛ ꯐꯥꯅꯕꯒꯤ ꯋꯥꯅꯤ, ꯃꯊꯧ ꯇꯥꯔꯛꯑꯒꯗꯤ ꯑꯩꯈꯣꯏ ꯂꯣꯏ ꯄꯜꯂꯛꯀꯅꯤ ꯃꯃꯤꯡ ꯃꯊꯥ꯫ ꯗꯥꯏꯇ ꯂꯩꯔꯕ ꯃꯤꯑꯣꯏꯁꯤꯡ ꯌꯥꯎꯔꯤ꯫ ꯑꯗꯨꯒ ꯁꯣꯁꯤꯌꯦꯜ ꯃꯦꯗꯤꯌꯥꯁꯤꯗ ꯇꯧꯔꯤꯕ ꯀꯔꯕꯥꯔꯁꯤ ꯌꯦꯡꯉꯨ꯫ ꯁꯤꯗꯩꯁꯤꯗ ꯑꯕꯗꯨꯜ ꯀꯥꯗꯤꯔꯁꯤ ꯍꯥꯠꯂꯦ꯫ ꯍꯥꯠꯄ ꯃꯇꯝꯁꯤꯗ ꯃꯤꯌꯥꯝꯒꯤ ꯊꯃꯣꯏꯗ ꯐꯥꯎꯔꯤꯕ ꯔꯤꯄꯔꯀꯁꯟꯁꯦ, ꯃꯤꯌꯥꯝꯒꯤ ꯊꯃꯣꯏꯗ ꯐꯥꯎꯔꯤꯕ ꯄꯦꯟꯗꯕꯁꯦ, ꯁꯤ ꯑꯦꯗ꯭ꯔꯦꯁ ꯇꯧꯅꯅꯕꯒꯤꯗꯃꯛꯇ ꯄ꯭ꯔꯣꯇꯦꯁ ꯇꯧꯔꯛꯄ ꯅꯠꯇ꯭ꯔꯒ ꯄꯦꯟꯗꯕꯒꯤ ꯋꯥꯐꯝ ꯈꯔ ꯍꯥꯏꯔꯛꯄꯁꯤꯗ ꯀꯔꯤꯒꯤꯅꯣꯕ ꯁꯤꯗꯩꯁꯤꯗ ꯑꯩꯈꯣꯏꯒꯤ ꯀꯝꯃꯨꯅꯦꯜ ꯇꯧꯕꯤꯒꯅꯨ, ꯀꯝꯃꯨꯅꯦꯜ ꯇꯧꯕꯤꯒꯅꯨ, ꯀꯝꯃꯨꯅꯦꯜ ꯁꯥꯒꯠꯄꯤꯒꯅꯨ, ꯀꯝꯃꯨꯅꯦꯜ ꯁꯥꯒꯠꯄꯤꯒꯅꯨ ꯍꯥꯏꯕ ꯄꯣꯠ ꯑꯃꯈꯛ ꯌꯥꯎꯔꯤꯑꯕ ꯁꯤꯗꯩꯁꯤꯗ, ꯗꯥꯏꯇ ꯂꯩꯔꯕ ꯂꯩꯄꯥꯛꯀꯤ ꯂꯨꯆꯤꯡꯕꯁꯤꯡ ꯐꯥꯎ ꯌꯥꯎꯅ꯫ ꯑꯗꯨ ꯍꯥꯏꯕꯤꯕꯒꯤ ꯃꯍꯨꯠꯇ ꯃꯤꯍꯥꯠꯁꯤ ꯀꯟꯗꯦꯝ ꯇꯧꯕꯤꯌꯣꯕ, ꯃꯤꯍꯥꯠꯁꯤꯒꯤ ꯃꯥꯌꯣꯛꯇ ꯑꯩꯈꯣꯏ ꯗꯦꯃꯣꯀ꯭ꯔꯦꯇꯤꯀꯦꯜꯂꯤ ꯑꯩꯈꯣꯏ ꯃꯨꯚꯃꯦꯟ ꯇꯧꯃꯤꯟꯅꯁꯦꯅ ꯆꯣꯡꯊꯣꯛꯄꯤꯔꯛꯑꯣꯕ꯫ ꯃꯦꯗꯥꯝ ꯁꯨꯖꯥꯇꯥ ꯑꯩꯈꯣꯏꯅ ꯆꯣꯡꯊꯣꯛꯄꯤꯔꯛꯏꯕ ꯁꯨꯃꯥꯏꯅ꯫ ꯀꯝꯃꯨꯅꯦꯜ ꯇꯧꯕꯤꯒꯅꯨ ꯍꯥꯏꯁꯦ ꯀꯩꯅꯣ? ꯃꯤ ꯍꯥꯠꯂꯒ ꯀꯔꯤ ꯇꯧ ꯍꯥꯏꯅꯣꯕ? ꯃꯤ ꯍꯥꯠꯂꯒ ꯑꯩꯈꯣꯏ ꯄꯦꯟꯗꯦꯅ ꯐꯣꯡꯗꯣꯛꯇ꯭ꯔꯗꯤ ꯃꯤ ꯍꯥꯠꯂꯤꯕ ꯃꯤꯁꯤꯡꯗꯨꯅ ꯈꯨꯔꯨꯝꯖꯔꯒꯦꯅ ꯑꯩꯈꯣꯏ ꯂꯥꯛꯑꯣ ꯍꯥꯏꯔꯤꯕ꯭ꯔꯕ? ꯗꯦ 1ꯗꯒꯤ ꯑꯩꯈꯣꯏꯅ ꯁ꯭ꯇꯦꯠꯃꯦꯟ ꯄꯤꯕ ꯃꯇꯝꯗ, ꯆꯜ ꯎꯕꯤꯔꯝꯒꯅꯤ, ꯗꯦꯃꯣꯀ꯭ꯔꯦꯇꯤꯛ ꯑꯣꯏꯕ ꯃꯨꯚꯃꯦꯟ ꯇꯧꯅꯤꯅ ꯑꯩ ꯏꯁꯥꯃꯛꯅ ꯁ꯭ꯇꯦꯠꯃꯦꯟ ꯄꯤꯕ ꯎꯕꯤꯔꯝꯒꯅꯤ ꯍꯥꯏꯕ꯫ ꯑꯗꯣ ꯑꯩꯈꯣꯏ ꯕꯟ ꯕ꯭ꯂꯣꯀꯦꯠ ꯇꯧꯔꯣꯏꯅ ꯑꯩꯈꯣꯏ ꯑꯗꯨꯒꯤ ꯑꯆꯧꯕ ꯀ꯭ꯂꯤꯌꯥꯔ ꯁꯤꯒꯅꯦꯜ ꯑꯃ ꯄꯤꯈ꯭ꯔꯕꯅꯤ꯫ ꯉꯔꯥꯡꯁꯤ JACꯅ ꯁꯤꯜꯂꯒ ꯑꯣꯜ CSOs meeting ꯐꯝꯕꯗꯨꯗ ꯑꯩꯈꯣꯏ ꯋꯥꯔꯦꯞ ꯂꯧꯋꯦꯕ, ꯕꯟ ꯇꯧꯕꯒꯤ ꯋꯥꯔꯦꯞ ꯂꯧꯗꯦꯕ꯫ ꯑꯩꯈꯣꯏ ꯗꯦꯃꯣꯀ꯭ꯔꯦꯇꯤꯀꯦꯂꯤ ꯑꯩꯈꯣꯏ ꯃꯨꯚꯃꯦꯟ ꯇꯧꯅꯅꯕ ꯋꯥꯔꯦꯞ ꯂꯧꯋꯦ꯫ ꯃꯁꯤ ꯑꯩꯈꯣꯏ ꯀꯟꯁꯤꯌꯁꯂꯤ ꯌꯥꯝꯅ ꯚꯥꯞ ꯇꯥꯅ, ꯌꯥꯝꯅ ꯂꯩꯕꯥꯛ ꯃꯆꯥ ꯇꯥꯅ ꯍꯥꯏꯔꯤꯕ ꯃꯨꯚꯃꯦꯟꯁꯦ ꯃꯁꯤ ꯌꯨꯅꯤꯇꯤ ꯄ꯭ꯔꯣꯇꯦꯁ ꯑꯃ ꯇꯧꯔꯀꯥꯟꯗ ꯑꯩꯈꯣꯏ ꯖꯁꯇꯤꯁ ꯁꯤꯛ ꯇꯧꯅꯅꯕꯒꯤ ꯃꯥꯏꯑꯣꯟꯗ ꯑꯩꯈꯣꯏ ꯄꯨꯔꯤꯕꯅꯤ ꯃꯨꯚꯃꯦꯟꯁꯦ꯫ ꯑꯗꯣ ꯑꯩꯈꯣꯏꯒꯤ ꯃꯔꯛꯇꯒꯤꯁꯨ ꯄꯦꯟꯗꯕ, ꯊꯃꯣꯏ ꯀꯥꯏꯕ, ꯊꯃꯣꯏ ꯁꯣꯛꯄ ꯃꯤꯑꯣꯏꯁꯤꯡ ꯌꯥꯎꯔꯛꯄ ꯇꯥꯕꯅꯦꯕ꯫ ꯑꯗꯨꯒꯨꯝꯕ ꯃꯤꯑꯣꯏꯁꯤꯡꯗꯨꯅ ꯕꯟ ꯀꯧꯔꯛꯏ, ꯑꯃ ꯇꯧꯔꯛꯏ, ꯑꯃ ꯇꯧꯔꯛꯏ꯫ ꯑꯗꯨ ꯑꯩꯈꯣꯏ ꯃꯔꯛꯁꯤꯗꯩꯁꯤꯗ ꯄꯥꯎ ꯐꯥꯎꯅꯗꯅ, ꯃꯦꯗꯥꯝꯃꯛ ꯉꯔꯥꯡ ꯑꯊꯦꯡꯕꯗ ꯑꯩꯉꯣꯟꯗ ꯐꯣꯟ ꯐꯥꯎꯕꯤꯔꯛꯇꯅ, ꯃꯦꯁꯦꯖ ꯊꯥꯕꯤꯔꯛꯇꯅ ꯇꯧꯏ꯫ ꯑꯗꯨꯝ ꯍꯥꯏ, ꯑꯩꯈꯣꯏ ꯁꯨꯃꯥꯏꯅ ꯑꯩꯈꯣꯏꯒꯤ ꯏꯆꯥꯁꯤꯡ, ꯏꯅꯥꯎꯁꯤꯡꯗꯣ ꯑꯩꯈꯣꯏ ꯀꯟꯚꯤꯟꯁ ꯇꯧꯅꯔꯤ, ꯑꯩꯈꯣꯏ ꯄꯥꯎ ꯐꯥꯎꯅꯔꯤ, ꯑꯃ ꯇꯧꯔꯤ꯫ ꯑꯗꯣ ꯑꯩꯈꯣꯏ ꯁꯣꯏꯗꯅ ꯃꯁꯤ ꯍꯟꯗꯣꯛꯍꯟꯒꯅꯤ ꯍꯥꯏꯅ ꯑꯩꯈꯣꯏ ꯑꯗꯨꯝ ꯀꯃꯤꯠꯃꯦꯟ ꯊꯝꯃꯤ꯫ ꯇꯣꯉꯥꯟ ꯇꯣꯉꯥꯟꯕ ꯃꯤ ꯃꯌꯥꯝ ꯑꯃꯅ ꯑꯩꯈꯣꯏꯗ ꯍꯥꯏꯔꯛꯏ, ꯃꯦꯗꯤꯌꯥꯗꯒꯤ ꯑꯃꯗꯒꯤ ꯑꯃꯗꯒꯤ ꯍꯥꯏꯔꯛꯏ꯫ ꯑꯗꯣ ꯖꯨꯟ 18 ꯑꯗꯨꯗ ꯑꯩꯈꯣꯏ ꯈꯪꯉꯤ, ꯑꯩꯈꯣꯏ ꯈꯪꯉꯤ, ꯑꯩꯈꯣꯏꯒꯤ ꯏꯆꯥꯁꯤꯡ ꯏꯅꯥꯎꯁꯤꯡ ꯚꯥꯞ ꯇꯥꯗꯕ ꯌꯥꯎꯔꯒꯁꯨ ꯃꯗꯨ ꯑꯩꯈꯣꯏ ꯄꯥꯎ ꯐꯥꯎꯅꯔꯤ, ꯑꯩꯈꯣꯏ ꯐꯖꯅ ꯀꯟꯁꯤꯌꯁꯂꯤ ꯑꯩꯈꯣꯏ ꯃꯗꯨ ꯍꯟꯗꯣꯛꯀꯅꯤ, ꯑꯩꯈꯣꯏ ꯀꯩꯁꯨ ꯀꯥ ꯍꯦꯟꯕ ꯑꯗꯣꯝꯗ ꯆꯠꯍꯜꯂꯣꯏ ꯍꯥꯏꯅ ꯑꯩꯈꯣꯏ ꯀꯃꯤꯠꯃꯦꯟ ꯄꯤꯖꯕꯅꯤ꯫ ꯑꯩꯈꯣꯏ ꯍꯟꯁꯨ ꯍꯟꯗꯣꯛꯏꯗꯅ ꯑꯊꯦꯡꯕꯗ ꯑꯩꯈꯣꯏꯒꯤ ꯑꯉꯥꯡꯁꯤꯡ ꯇꯧꯕꯗꯣ꯫ ꯃꯔꯛꯁꯤꯗꯩꯁꯤꯗ ꯑꯩꯈꯣꯏꯅ ꯑꯩꯈꯣꯏꯒꯤ ꯃꯔꯛꯇꯒꯤ ꯊꯃꯣꯏ ꯁꯣꯛꯑꯕ, ꯊꯃꯣꯏ ꯀꯥꯏꯔꯕ ꯑꯗꯨꯒꯨꯝꯕ ꯃꯤꯑꯣꯏꯁꯤꯡꯗꯨ ꯐꯥꯎꯕ ꯑꯩꯈꯣꯏꯅ ꯐꯥꯊꯔꯒ ꯀꯟꯚꯤꯟꯁ ꯇꯧꯔꯒ ꯂꯩꯕꯥꯛꯁꯤꯗ ꯂꯩꯔꯤꯕ ꯍꯥꯔꯃꯅꯤ ꯀꯥꯏꯔꯛꯀꯗ꯭ꯔꯥ ꯍꯥꯏꯗꯅ ꯃꯗꯨꯒꯤ ꯑꯩꯈꯣꯏꯅ ꯀꯟꯁꯤꯌꯁꯂꯤ ꯈꯣꯡ ꯊꯥꯡꯅꯕ ꯍꯣꯠꯅꯔꯤꯑꯕ꯫ ꯃꯔꯛꯁꯤꯗꯩꯁꯤꯗ ꯁꯣꯁꯤꯌꯦꯜ ꯃꯦꯗꯤꯌꯥꯗ ꯅꯠꯇ꯭ꯔꯒ ꯄ꯭ꯔꯦꯁ ꯁ꯭ꯇꯦꯠꯃꯦꯟꯗ ꯀꯅꯥꯒꯨꯝꯕ ꯃꯃꯤꯡ ꯃꯊꯥꯗꯤ ꯄꯟꯅꯤꯡꯗꯦ, ꯂꯨꯞ ꯈꯔꯅꯒ ꯁꯤꯗꯩꯁꯤꯗ ꯑꯀꯟꯕ ꯋꯥꯍꯩꯒ ꯁꯤꯖꯤꯟꯅꯔꯒ ꯁ꯭ꯇꯦꯠꯃꯦꯟꯒ ꯊꯣꯛꯏꯅꯦ꯫ ꯗꯥꯏꯔꯦꯛ ꯗꯥꯏꯔꯦꯛ ꯃꯃꯤꯡ ꯄꯜꯂꯒ ꯍꯥꯏꯔꯛꯑꯣ ꯍꯥꯏꯕ꯭ꯔꯣ? ꯃꯤꯒꯤ ꯁꯦꯟꯇꯤꯃꯦꯟꯠꯇ ꯌꯥꯝꯅ ꯍꯔꯠ ꯇꯧꯕ, ꯑꯗꯨꯒ ꯁ꯭ꯇꯦꯖ ꯑꯃ ꯂꯥꯟꯊꯣꯛꯈ꯭ꯔꯒꯗꯤ ꯁꯣꯁꯥꯏꯇꯤꯁꯤꯗ ꯀꯔꯤꯅꯣ ꯂꯥꯛꯀꯗꯣꯏꯁꯦ? ꯑꯗꯨꯒꯤ ꯄꯣꯠꯇꯨ ꯂꯥꯛꯅꯅꯕ ꯑꯆꯥꯛꯄ ꯃꯩꯗ ꯐꯨꯋꯦꯜ ꯇꯧꯕ ꯑꯗꯨꯒꯨꯝꯕ ꯁꯣꯁꯤꯌꯦꯜ ꯃꯦꯗꯤꯌꯥ ꯄꯣꯁ ꯃꯌꯥꯝ ꯑꯃ, ꯑꯗꯒꯤ ꯁ꯭ꯇꯦꯠꯃꯦꯟ ꯃꯌꯥꯝ ꯑꯃ ꯄꯤꯅꯔꯤꯁꯤꯡꯁꯦ, ꯂꯩꯕꯥꯛꯁꯤꯗ ꯂꯩꯔꯤꯕ ꯗꯥꯏꯇ ꯂꯩꯕ CSO ꯈꯪꯗꯦ, ꯑꯦꯛꯇꯤꯚꯤꯁ ꯈꯪꯗꯦ, ꯅꯠꯇ꯭ꯔꯒ ꯂꯩꯕꯥꯛꯀꯤ ꯃꯄꯤ ꯃꯄꯥꯁꯤꯡ ꯈꯪꯗꯦ, ꯊꯣꯛꯄꯤꯔꯛꯑꯣꯕ꯫ ꯑꯗꯨꯒ ꯑꯗꯨꯒꯨꯝꯕꯁꯤꯡꯗꯨꯒꯤ ꯃꯥꯌꯣꯛꯇ ꯑꯩꯈꯣꯏꯅ ꯑꯩꯈꯣꯏꯒꯤ ꯏꯆꯥꯁꯤꯡ ꯏꯅꯥꯎꯁꯤꯡ ꯄꯦꯟꯗꯕꯗꯒꯤ, ꯁꯥꯎꯅꯤꯡꯕꯗꯒꯤ ꯕꯟ ꯀꯧꯔꯛꯄꯗ ꯇꯧꯗꯅꯅꯕ ꯑꯩꯈꯣꯏꯅ ꯀꯟꯚꯤꯟꯁ ꯇꯧꯗꯅ ꯍꯣꯠꯅꯔꯤꯕ ꯁꯨꯃꯥꯏꯅ ꯃꯣꯏꯁꯨ ꯇꯧꯕꯤꯔꯛꯑꯣꯕ꯫ ꯑꯗꯣ ꯁꯤꯒꯨꯝꯕ ꯈꯔ ꯂꯩ, ꯃꯁꯤ ꯃꯇꯨꯡꯗ ꯃꯁꯤ ꯀꯃꯥꯏꯅ ꯂꯥꯛꯍꯜꯂꯣꯏꯗꯕꯒꯦ ꯍꯥꯏꯕꯁꯤ, ꯃꯁꯤꯒꯤ ꯋꯥꯐꯝꯁꯦ ꯌꯥꯝꯅ ꯃꯔꯨ ꯑꯣꯏ꯫ ꯃꯇꯨꯡꯗ ꯂꯥꯛꯍꯜꯂꯣꯏꯗꯕꯒꯦ ꯍꯥꯏꯕꯁꯦ, ꯑꯩꯈꯣꯏ ꯀ꯭ꯔꯥꯏꯝ ꯇꯧꯔꯤꯕ ꯃꯤꯑꯣꯏꯁꯤꯡꯁꯤꯒꯤ ꯑꯦꯒꯦꯟꯁꯇ ꯑꯩꯈꯣꯏ ꯌꯨꯅꯥꯏꯠꯂꯤ ꯑꯩꯈꯣꯏ ꯁ꯭ꯇꯦꯟ ꯇꯧꯕ ꯉꯝꯗ꯭ꯔꯤ ꯐꯥꯎꯕ ꯁꯤꯒꯨꯝꯕ ꯊꯧꯗꯣꯛꯁꯤꯡꯁꯦ ꯃꯇꯨꯡꯗ ꯑꯗꯨꯝ ꯊꯣꯛꯈꯤꯅꯤ꯫ ꯀ꯭ꯔꯥꯏꯝ ꯑꯃ, ꯑꯩꯒꯤ ꯄꯥꯡꯒꯜꯗꯒꯤ ꯀ꯭ꯔꯥꯏꯝ ꯑꯃ ꯇꯧꯔꯨꯔꯀꯥꯟꯗ, ꯀ꯭ꯔꯥꯏꯝ ꯇꯧꯔꯨꯔꯤꯕ ꯃꯤꯗꯣ ꯑꯩꯒꯤ ꯄꯥꯡꯒꯜꯅꯦꯅ ꯑꯩꯅ ꯁꯧꯒꯠꯄꯒꯤ ꯋꯥꯈꯜ ꯈꯜꯂꯤꯕ ꯃꯈꯩ ꯀ꯭ꯔꯥꯏꯝꯁꯦ ꯑꯗꯨꯝ ꯇꯧꯈꯤꯅꯦꯕ꯫ ꯉꯁꯤ ꯑꯩꯈꯣꯏꯒꯤ ꯃꯩꯇꯩ ꯈꯨꯟꯅꯥꯏꯁꯤꯗꯒꯤ ꯏꯆꯤꯜ ꯏꯅꯥꯎ ꯄ꯭ꯔꯣꯒ꯭ꯔꯦꯁꯤꯞ ꯑꯣꯏꯕ ꯑꯗꯨꯒꯨꯝꯕ ꯃꯤꯑꯣꯏ ꯀꯌꯥ ꯊꯣꯛꯄꯤꯔꯛꯏꯕꯁꯦ ꯑꯩꯈꯣꯏꯅ ꯑꯦꯄ꯭ꯔꯤꯁꯤꯌꯦꯠ ꯇꯧꯔꯤꯑꯕ꯫ ꯑꯗꯣ ꯃꯩꯇꯩ ꯂꯣꯏꯅꯃꯛꯁꯦ ꯁꯤꯒꯤ ꯋꯥꯈꯜ ꯈꯟꯗ꯭ꯔꯤ ꯐꯥꯎꯕꯗꯤ ꯌꯥꯔꯣꯏꯕ, ꯁꯨꯝꯕ ꯀ꯭ꯔꯥꯏꯝ ꯊꯣꯛꯈꯤꯅꯦꯕ꯫ ꯃꯅꯤꯄꯨꯔꯒꯤ ꯈꯨꯟꯅꯥꯏꯗ ꯂꯩꯃꯤꯟꯅꯔꯤꯕ ꯀꯥꯡꯂꯨꯞ ꯐꯨꯔꯨꯞ ꯑꯇꯩ ꯃꯌꯥꯝꯁꯤꯒ ꯑꯩꯈꯣꯏ ꯍꯥꯔꯃꯣꯅꯤꯌꯁ ꯂꯥꯏꯚꯂꯤꯍꯨꯗ ꯑꯃ ꯄꯨꯔꯛꯄ ꯍꯥꯏꯔꯤꯁꯦ ꯃꯦꯖꯣꯔꯤꯇꯤ ꯑꯣꯏꯔꯤꯕ ꯃꯩꯇꯩꯒꯤ ꯔꯦꯁꯄꯣꯟꯁꯤꯕꯤꯂꯤꯇꯤ ꯌꯥꯝ ꯆꯥꯎꯋꯦꯕ꯫ ꯑꯗꯨꯒ ꯆꯜ, ꯑꯩ ꯁꯤꯃꯁꯨ ꯍꯥꯏꯖꯒꯦ꯫ ꯃꯩꯇꯩ ꯍꯥꯏꯕꯁꯦ ꯌꯥꯝꯅ ꯀꯜꯆꯔ ꯋꯥꯡꯕ, ꯑꯗꯨꯒ ꯃꯩꯇꯩ ꯍꯥꯏꯕꯁꯦ ꯌꯥꯝꯅ ꯄ꯭ꯔꯤꯟꯁꯤꯄꯜ ꯋꯥꯡꯕ, ꯄ꯭ꯔꯤꯟꯁꯤꯄꯜ ꯑꯣꯐ ꯀꯣꯑꯦꯛꯖꯤꯁꯇꯦꯟꯁ ꯉꯜꯂꯤꯉꯩ ꯃꯇꯝꯗꯒꯤ ꯂꯩꯔꯛꯄ꯫ ꯃꯩꯇꯩ ꯍꯥꯏꯕꯁꯦ ꯃꯥꯒꯤ ꯏꯊꯤꯛꯁ ꯑꯣꯐ ꯀꯣꯑꯦꯛꯖꯤꯁꯇꯦꯟꯁꯁꯦ ꯉꯜꯂꯤꯉꯩ ꯃꯇꯝꯗꯒꯤ ꯌꯥꯝꯅ ꯐꯖꯅ ꯂꯩꯔꯛꯄ, ꯑꯗꯨꯒꯨꯝꯕ ꯌꯥꯝꯅ ꯁꯤꯚꯤꯂꯥꯏꯖ ꯑꯣꯏꯕ ꯑꯗꯨꯒꯨꯝꯕ ꯀꯩꯅꯣ ꯑꯃꯅꯤ, ꯖꯥꯇꯤ ꯑꯃꯅꯤ꯫ ꯃꯁꯤꯒꯤ ꯃꯌꯦꯛ ꯇꯥꯔꯕ ꯈꯨꯗꯝꯁꯦ ꯑꯩ ꯇꯣꯉꯥꯟ ꯇꯣꯉꯥꯟꯕ ꯄ꯭ꯂꯦꯠꯐꯣꯔꯝ ꯀꯌꯥꯗ ꯑꯩ ꯏꯇꯠ ꯇꯠꯇꯅ ꯍꯪꯒꯠꯆꯕꯅꯤ꯫ ꯑꯩꯈꯣꯏ ꯉꯜꯂꯤꯉꯩ ꯃꯇꯝꯗ ꯀꯅꯥꯒꯨꯝꯕ ꯀꯅꯥꯒꯨꯝꯕꯅ ꯄꯥꯉꯜꯒꯤ ꯑꯥꯏꯗꯦꯟꯇꯤꯇꯤꯁꯤꯒꯤ ꯃꯇꯥꯡꯗ ꯂꯥꯟꯅ ꯂꯥꯟꯅ ꯑꯩꯈꯣꯏꯅ ꯌꯥꯝ ꯇꯣꯏ ꯇꯣꯏꯅ ꯍꯥꯏ, ꯐꯣꯜꯁ ꯔꯤꯀꯣꯛꯅꯤꯁꯟ ꯅꯠꯇ꯭ꯔꯒ ꯑꯦꯕꯁꯦꯟꯁ ꯑꯣꯐ ꯔꯤꯀꯣꯛꯅꯤꯁꯟ ꯇꯧꯕꯤꯒꯅꯨ ꯍꯥꯏꯅ꯫ ꯄꯥꯉꯟ ꯍꯥꯏꯕꯁꯦ ꯃꯁꯤ ꯇꯣꯉꯥꯟ ꯇꯣꯉꯥꯟꯕ ꯀꯝꯄꯣꯅꯦꯟ ꯃꯌꯥꯝ ꯑꯃꯈꯛꯀꯤ ꯏꯟꯀ꯭ꯂꯨꯁꯤꯞ ꯑꯣꯏꯕ ꯂꯝꯗꯝꯁꯤꯗꯒꯤ ꯄꯣꯛꯄ ꯑꯗꯨꯒꯨꯝꯕ ꯑꯥꯏꯗꯦꯟꯇꯤꯇꯤ ꯑꯃꯅꯦꯅ꯫ ꯄꯥꯉꯟ ꯑꯥꯏꯗꯦꯟꯇꯤꯇꯤꯁꯤ ꯄꯣꯛꯄ ꯃꯇꯝꯗ ꯑꯩꯈꯣꯏꯒꯤ ꯃꯩꯇꯩꯒꯤ ꯁꯥꯒꯩ ꯌꯨꯝꯅꯥꯛ ꯀꯌꯥ ꯑꯗꯨꯒꯤ ꯃꯤꯑꯣꯏꯁꯤꯡ ꯌꯥꯎꯔꯤꯕꯅꯤ꯫ ꯄꯥꯉꯟ ꯑꯥꯏꯗꯦꯟꯇꯤꯇꯤꯁꯤ ꯄꯣꯛꯄ ꯃꯇꯝꯗ ꯑꯩꯈꯣꯏꯒꯤ ꯃꯥꯡꯗ ꯑꯩꯈꯣꯏꯒꯤ ꯀꯩꯅꯣ ꯑꯃꯅ ꯑꯍꯜ, ꯑꯩꯈꯣꯏꯒꯤ ꯀꯩꯅꯣꯅꯁꯨ ꯍꯥꯏꯕꯤꯔꯝꯃꯤ꯫ ꯑꯗꯣ ꯃꯥꯅ ꯕꯪꯒꯥꯜꯗꯒꯤ ꯍꯥꯏꯕꯗꯣ, ꯕꯪꯒꯥꯜꯗꯒꯤ ꯂꯥꯛꯄꯁꯤꯡ ꯑꯗꯨ ꯈꯛꯇꯅ ꯄꯥꯉꯜ ꯑꯥꯏꯗꯦꯟꯇꯤꯇꯤ ꯄꯣꯛꯄꯅꯤ ꯍꯥꯏꯕ ꯏꯟꯇꯔꯄ꯭ꯔꯤꯇꯦꯁꯟ ꯑꯁꯤꯃꯛ ꯁ꯭ꯇꯦꯔꯤꯑꯣꯇꯥꯏꯞ ꯃꯈꯜ ꯑꯃꯅꯤ꯫ ꯃꯁꯤ ꯄꯥꯉꯜꯒꯤ ꯃꯔꯝꯗ ꯃꯨꯟꯅ ꯈꯪꯗꯕꯒꯤ ꯄꯣꯠꯅꯤ꯫ ꯑꯗꯨ ꯂꯩꯃꯤꯟꯅꯔꯒꯗꯤ ꯄꯥꯉꯜꯒꯤ ꯃꯔꯝꯗ ꯍꯤꯁꯇ꯭ꯔꯤꯗꯣ ꯐꯖꯅ ꯊꯤꯔꯒ ꯃꯨꯟꯅ ꯈꯪꯕꯤꯌꯨ ꯁꯤꯅꯤ ꯑꯩꯈꯣꯏꯅ ꯑꯄꯤꯜ ꯇꯧꯔꯤꯁꯦ꯫ ꯍꯤꯁꯇ꯭ꯔꯤꯁꯦ ꯑꯩꯅ ꯖꯂꯥꯟꯅ ꯏꯕ ꯍꯤꯁꯇ꯭ꯔꯤ ꯈꯪꯕꯤꯌꯨ ꯍꯥꯏꯕ ꯅꯠꯇꯦ꯫ ꯃꯅꯤꯄꯨꯔꯒꯤ ꯆꯍꯤ 2000 ꯍꯦꯟꯕꯒꯤ ꯍꯤꯁꯇ꯭ꯔꯤ ꯗꯤꯐꯥꯏꯟ ꯇꯧꯔꯤꯕ ꯆꯩꯊꯥꯔꯣꯜ ꯀꯨꯝꯕꯥꯕꯗꯣ ꯑꯗꯨ ꯄꯥꯕꯤꯌꯨ꯫ ꯑꯗꯨꯗ ꯌꯥꯎꯔꯤꯕ ꯄꯥꯉꯟꯗꯨꯗꯒꯤ ꯄꯥꯉꯟ ꯀꯅꯥꯅꯣ ꯍꯥꯏꯕꯁꯤ ꯗꯤꯐꯥꯏꯟ ꯇꯧꯕꯤꯌꯨ꯫ ꯑꯩꯈꯣꯏꯒꯤ ꯄꯨꯌꯥꯗꯣ ꯆꯍꯤ 2000 ꯍꯦꯟꯕꯒꯤ ꯑꯩꯈꯣꯏ ꯁꯤꯚꯤꯂꯥꯏꯖꯦꯁꯟꯒꯤ ꯍꯤꯁꯇ꯭ꯔꯤ ꯗꯤꯐꯥꯏꯟ ꯇꯧꯔꯤꯕ ꯄꯨꯌꯥꯗꯣ, ꯑꯗꯨꯗ ꯌꯥꯎꯔꯝꯃꯤꯕ ꯄꯥꯉꯟꯒꯤ ꯀꯟꯇꯦꯟꯗꯣ, ꯑꯗꯨꯗ ꯌꯥꯎꯔꯤꯕ ꯄꯥꯉꯟꯒꯤ ꯇꯦꯛꯁꯇꯣ ꯑꯗꯨꯗꯒꯤ ꯄꯨꯊꯣꯛꯑꯒ ꯄꯥꯉꯟ ꯀꯅꯥꯅꯣ ꯍꯥꯏꯁꯦ ꯗꯤꯐꯥꯏꯟ ꯇꯧꯕꯤꯌꯨ ꯍꯥꯏꯕꯅꯤ꯫ ꯅꯥꯎꯐꯪꯕ ꯃꯇꯝꯗꯒꯤ ꯑꯩꯈꯣꯏꯒꯤ ꯀꯩꯅꯣ ꯂꯥꯛꯈ꯭ꯔꯦ, ꯑꯩꯈꯣꯏꯒꯤ ꯂꯝꯗꯝꯁꯤꯗ ꯑꯩꯈꯣꯏ ꯏꯁꯂꯥꯝ ꯙꯔꯃ ꯂꯩꯈ꯭ꯔꯦ, ꯄꯥꯉꯟ ꯀꯧꯕ ꯑꯥꯏꯗꯦꯟꯇꯤꯇꯤ ꯑꯃ ꯑꯦꯛꯖꯤꯁ ꯇꯧꯔꯒ ꯂꯩꯈ꯭ꯔꯦ ꯍꯥꯏꯕꯁꯦ ꯀꯗꯥꯏꯗ ꯌꯥꯎꯔꯝꯃꯤ? ꯄꯨꯌꯥꯗ ꯌꯥꯎꯔꯝꯃꯤ꯫ ꯀꯔꯝꯕ ꯄꯨꯌꯥꯒꯤ ꯂꯥꯏꯔꯤꯛꯇ? ꯑꯩꯈꯣꯏ ꯇꯣꯏꯅ ꯄꯟꯈ꯭ꯔꯦ, ꯁꯥꯀꯣꯛ ꯂꯝꯂꯦꯟ ꯑꯍꯥꯟꯕ ꯍꯥꯏꯕ ꯑꯗꯨꯒꯤ ꯂꯥꯏꯔꯤꯛꯇꯨꯗ ꯌꯥꯎꯏ, ꯃꯉꯥꯡ ꯒꯨꯔꯨꯅ ꯏꯕ ꯂꯥꯏꯔꯤꯛꯇꯨꯁꯨ ꯑꯩꯉꯣꯟꯗ ꯂꯩ꯫ ꯀꯩꯒꯨꯝꯕ ꯃꯊꯧ ꯇꯥꯔꯒꯗꯤ ꯄꯨꯊꯣꯛꯆꯒꯦ꯫ ꯁꯤ ꯃꯇꯝꯗꯨꯗꯒꯤ ꯂꯩꯔꯛꯈ꯭ꯔꯤꯕꯁꯤꯡ ꯑꯁꯤꯗ ꯇꯣꯉꯥꯟ ꯇꯣꯉꯥꯟꯕ ꯑꯩꯈꯣꯏꯒꯤ ꯍꯨꯏꯔꯦꯝ, ꯁꯒꯣꯜꯁꯦꯝ, ꯑꯗꯨ ꯊꯤꯌꯥꯝ, ꯑꯗꯒꯤ ꯑꯩꯈꯣꯏꯒꯤ ꯇꯣꯉꯥꯟ ꯇꯣꯉꯥꯟꯕ ꯃꯩꯇꯩꯗꯁꯨ ꯐꯪꯕ, ꯄꯥꯉꯟꯗꯁꯨ ꯐꯪꯕ ꯁꯥꯒꯩ ꯌꯨꯝꯅꯥꯛ ꯃꯌꯥꯝ ꯑꯃꯈꯛ ꯄꯥꯉꯟ ꯑꯣꯏꯅ ꯑꯦꯛꯖꯤꯁ ꯇꯧꯔꯒ ꯂꯥꯛꯈ꯭ꯔꯦꯕ ꯁꯤꯒꯤ ꯍꯤꯁꯇ꯭ꯔꯤ꯫ ꯑꯗꯨ ꯀꯣꯟꯅ 1606ꯀꯤ ꯃꯇꯝꯁꯤꯗꯤ ꯑꯊꯦꯡꯕꯅꯦꯕ꯫ ꯃꯇꯝꯗꯨꯗ ꯃꯄꯥꯟꯗꯒꯤ ꯂꯥꯛꯄ ꯑꯗꯨꯒꯨꯝꯕ ꯀꯥꯡꯂꯨꯞ ꯈꯔ ꯃꯩꯇꯩ ꯅꯤꯉꯣꯜ ꯂꯧꯔꯀꯥꯟꯗ ꯍꯥꯟꯅꯗꯒꯤ ꯂꯩꯖꯔꯛꯄ ꯏꯁꯂꯥꯝ ꯆꯠꯄ ꯄꯥꯉꯟ ꯀꯧꯔꯒ ꯈꯪꯅꯔꯒ ꯂꯩꯕ ꯀꯥꯡꯕꯨꯗꯨꯗ ꯑꯦꯁꯤꯃꯤꯂꯦꯠ ꯇꯧꯔꯒ ꯄꯥꯉꯟ ꯍꯥꯏꯕ ꯀꯩꯅꯣꯁꯦ, ꯑꯥꯏꯗꯦꯟꯇꯤꯇꯤꯁꯦ ꯑꯦꯛꯁꯄꯥꯟ ꯇꯧꯔꯛꯄꯅꯦꯕ, ꯆꯥꯎꯔꯛꯄꯅꯦꯕ꯫ ꯑꯗꯨꯒꯤ ꯆꯥꯎꯔꯛꯑꯕꯅꯤꯅ ꯀꯣꯅꯨꯡꯗ ꯇꯣꯉꯥꯟ ꯇꯣꯉꯥꯟꯕ ꯂꯣꯏꯁꯪ ꯃꯌꯥꯝ ꯑꯃ ꯍꯥꯞꯄꯒ ꯁꯦꯝꯃꯒ ꯊꯝꯃꯒ ꯑꯗꯨꯗꯩꯗ ꯂꯥꯛꯄꯅꯦꯕ꯫ ꯁꯤꯁꯤꯒꯤ ꯄꯥꯉꯟꯒꯤ ꯑꯦꯛꯖꯤꯁꯇꯦꯟꯁꯀꯤ ꯍꯤꯁꯇ꯭ꯔꯤꯁꯦ ꯃꯩꯇꯩ ꯏꯆꯤꯜ ꯏꯅꯥꯎꯁꯤꯡꯅꯁꯨ ꯆꯨꯝꯅ ꯈꯪꯕꯤꯕ ꯆꯪꯉꯦꯕ꯫ ꯃꯁꯤ ꯂꯥꯟꯅ ꯂꯥꯟꯅ ꯏꯟꯇꯔꯄ꯭ꯔꯤꯇꯦꯁꯟ ꯇꯧꯕ ꯆꯨꯝꯗꯦꯕ꯫ ꯄꯥꯉꯜ ꯍꯥꯏꯔꯀꯥꯟꯗ ꯕꯪꯒꯥꯜ ꯍꯥꯏꯅ ꯑꯥꯔꯊ ꯍꯟꯕꯒꯤ ꯄꯣꯠꯁꯦ, ꯃꯁꯤꯁꯤꯁꯨ ꯁ꯭ꯇꯦꯔꯤꯑꯣꯇꯥꯏꯞ ꯃꯈꯜ ꯑꯃꯅꯤ꯫ ꯁꯤꯅꯅꯤ ꯑꯩꯈꯣꯏ ꯁꯣꯁꯥꯏꯇꯤꯗ ꯅꯨꯡꯁꯤꯅꯍꯟꯗ꯭ꯔꯤꯁꯦ꯫ ꯄꯥꯉꯜ ꯍꯥꯏꯔꯒ ꯅꯤꯉꯣꯜ ꯃꯆꯥ ꯍꯥꯏꯅ ꯗꯤꯐꯥꯏꯟ ꯇꯧꯕꯁꯤꯁꯨ ꯑꯩꯈꯣꯏꯗ ꯁ꯭ꯇꯦꯔꯤꯑꯣꯇꯥꯏꯞ ꯃꯈꯜ ꯑꯃꯅꯦꯕ꯫ ꯁꯤ ꯀꯔꯤꯒꯤꯅꯣ ꯍꯥꯏꯔꯒ, ꯄꯥꯉꯟ ꯍꯥꯏꯕꯁꯦ ꯃꯁꯤ ꯑꯩꯈꯣꯏꯅ ꯑꯃꯨꯛ ꯍꯥꯏꯔꯛꯏꯕ ꯄꯤꯕꯥ ꯃꯆꯥꯅꯤ ꯑꯃꯨꯛ ꯍꯥꯏꯔꯛꯑꯗꯤ, ꯉꯁꯥꯏꯒꯤ ꯁꯒꯣꯜ, ꯀꯩꯅꯣꯗꯨ, ꯌꯨꯝꯈꯥꯝꯗꯨ ꯄꯤꯕꯥ ꯃꯆꯥ ꯑꯣꯏꯔꯣꯏꯗꯣꯔꯤꯕ꯭ꯔꯥ? ꯑꯣꯏꯅꯥꯝꯁꯦ ꯄꯤꯕꯥ ꯃꯆꯥ ꯑꯣꯏꯔꯣꯏꯗꯣꯔꯤꯕ꯭ꯔꯥ? ꯍꯨꯏꯔꯦꯝꯁꯦ ꯄꯤꯕꯥ ꯃꯆꯥ ꯑꯣꯏꯔꯣꯏꯗꯣꯔꯤꯕ꯭ꯔꯥ ꯄꯥꯉꯟꯁꯦ? ꯑꯗꯨ ꯅꯤꯉꯣꯜ ꯃꯆꯥ ꯑꯣꯏꯒꯗꯣꯔꯤꯕ꯭ꯔꯥ? ꯑꯗꯨ ꯄꯤꯕꯥ ꯃꯆꯥꯒ ꯅꯤꯉꯣꯜ ꯃꯆꯥꯒꯁꯦ ꯀꯅꯥꯅ ꯍꯦꯟꯅ ꯅꯛꯅꯩ? ꯄꯤꯕꯥ ꯃꯆꯥꯗꯨꯅ ꯍꯦꯟꯅ ꯅꯛꯅꯩ ꯍꯥꯏꯕ ꯑꯃ ꯂꯥꯛꯇ꯭ꯔꯣ? ꯑꯗꯨꯁꯨ ꯄꯤꯕꯥ ꯃꯆꯥ, ꯅꯤꯉꯣꯜ ꯃꯆꯥ ꯍꯥꯏꯅ ꯗꯤꯐꯥꯏꯟ ꯇꯧꯕꯒꯤ ꯃꯅꯨꯡꯗ ꯑꯩꯈꯣꯏ ꯂꯣꯏꯅ we are all brothers and sisters꯫ ꯑꯩꯈꯣꯏ ꯄꯨꯟꯅ ꯀꯣꯑꯦꯛꯖꯤꯁ ꯇꯧꯃꯤꯟꯅꯔꯛꯄ ꯀꯥꯡꯂꯨꯞꯅꯤ꯫ ꯑꯃꯅ ꯄꯥꯉꯟ ꯀꯧꯔ ꯈꯪꯅꯕꯅꯤ, ꯑꯃꯅ ꯃꯩꯇꯩ ꯀꯧꯔ ꯈꯪꯅꯕꯅꯤ꯫ ꯑꯍꯜ ꯑꯀꯣꯟ ꯃꯥꯒꯤ ꯑꯥꯏꯗꯦꯟꯇꯤꯇꯤꯒꯤ ꯑꯦꯛꯖꯤꯁꯇꯦꯟꯁꯇ ꯑꯍꯜ ꯑꯀꯣꯟ ꯈꯔ ꯂꯩꯔꯝꯕ ꯌꯥꯏ꯫ ꯂꯝꯗꯝꯁꯤꯒꯤ ꯄꯨꯋꯥꯔꯤꯒꯤ ꯁꯥꯡꯈ꯭ꯔꯕ ꯁꯔꯨꯛ ꯃꯌꯥꯝ ꯑꯃ ꯑꯩꯈꯣꯏ ꯄꯨꯟꯅ ꯁꯔꯚꯥꯏꯚ ꯇꯧꯃꯤꯟꯅꯔꯛꯄꯅꯤ꯫ ꯂꯩꯄꯥꯛꯁꯤ ꯄꯨꯟꯅ ꯗꯤꯐꯦꯟ ꯇꯧꯃꯤꯟꯅꯔꯛꯏꯅꯤ꯫ ꯄꯨꯟꯅ ꯑꯋꯥ ꯅꯨꯡꯉꯥꯏ ꯃꯌꯥꯝ ꯑꯃ ꯑꯩꯈꯣꯏ ꯁꯤꯌꯔ ꯇꯧꯃꯤꯟꯅꯔꯛꯏꯅꯤ꯫ ꯁꯤꯒꯤ ꯍꯤꯁꯇ꯭ꯔꯤꯗ ꯑꯩꯈꯣꯏ ꯃꯌꯥꯝꯁꯦ ꯐꯖꯅ ꯑꯩꯈꯣꯏꯒꯤ ꯇꯨꯡꯗ ꯍꯧꯔꯛꯏꯕ ꯑꯉꯥꯡꯁꯤꯡꯁꯤꯗ ꯐꯖꯅ ꯒ꯭ꯌꯥꯟ ꯇꯥꯍꯟꯕ ꯑꯃ ꯆꯪꯉꯦꯕ꯫ ꯑꯗꯨꯅ ꯑꯥꯏꯗꯦꯟꯇꯤꯇꯤꯒꯤ ꯃꯇꯥꯡꯗꯁꯨ ꯃꯤꯁꯂꯤꯗ ꯇꯧꯔꯒ ꯃꯌꯥꯝꯗ ꯂꯥꯟꯅ ꯂꯥꯟꯅ ꯇꯝꯕꯤꯕ, ꯑꯗꯨꯗꯒꯤ ꯑꯃꯨꯛꯀ ꯅꯥꯀꯜ ꯑꯃꯔꯣꯝꯗ ꯍꯨꯔꯥꯟ ꯆꯤꯟꯊꯤ ꯈꯔ ꯌꯥꯎꯔꯦ ꯍꯥꯏꯗꯅ ꯄꯥꯉꯟ ꯍꯨꯔꯥꯟꯕ, ꯃꯩꯇꯩ ꯍꯨꯔꯥꯟꯕ ꯍꯥꯏꯅ ꯂꯥꯟꯅ ꯂꯥꯟꯅ ꯁꯟꯗꯣꯛꯄ, ꯑꯗꯨꯗꯒꯤ ꯑꯃꯨꯛꯀ ꯃꯁꯤꯡ ꯈꯔ ꯌꯥꯝꯃꯤ, ꯃꯁꯤꯡ ꯉꯔꯥꯡ ꯅꯍꯥꯟ ꯆꯜ ꯊꯣꯛꯏꯕ, ꯑꯕꯗꯨꯜ ꯀꯥꯗꯤꯔꯗ ꯊꯣꯛꯏꯕ ꯁꯨꯃꯥꯏꯅ ꯄꯥꯉꯟꯒꯤ ꯌꯨꯝ ꯑꯃꯗ ꯀꯅꯥꯒꯨꯝꯕ ꯃꯩꯇꯩ ꯑꯃ ꯑꯗꯨꯃꯥꯏꯅ ꯍꯥꯠꯂꯝꯃꯦꯅ ꯈꯜꯂꯁꯦꯕ꯫ ꯃꯩꯇꯩꯁꯤꯡꯁꯤꯅ ꯀꯝꯃꯨꯅꯦꯜ ꯇꯧꯕꯤꯒꯅꯨ ꯍꯥꯏꯅ ꯍꯥꯏꯔꯒ ꯂꯩꯕ ꯌꯥꯒꯗ꯭ꯔꯕ, ꯂꯩꯒꯗ꯭ꯔꯕ? ꯀꯔꯤ ꯐꯤꯕꯝꯗ ꯂꯥꯛꯀꯗꯒꯦꯕ? ꯃꯗꯨꯁꯨ ꯉꯥꯏꯍꯥꯛꯇꯪ ꯈꯟꯊꯕꯤꯌꯣꯕ꯫ ꯄꯥꯉꯟꯁꯤꯡꯅ ꯉꯁꯤ ꯃꯁꯥ ꯐꯥꯊꯔꯤꯕ, ꯄꯨꯛꯅꯤꯡ ꯐꯥꯊꯔꯤꯕ, ꯗꯦꯃꯣꯀ꯭ꯔꯦꯇꯤꯛ ꯄ꯭ꯔꯣꯇꯦꯁ ꯀꯥꯏꯅ ꯇꯧꯔꯒ ꯂꯩꯔꯤꯁꯦ ꯃꯩꯇꯩꯁꯤꯡꯁꯤꯅ ꯇꯧꯒꯗ꯭ꯔꯕ? ꯃꯗꯨꯁꯨ ꯑꯃꯨꯛꯇ ꯈꯟꯊꯕꯤꯌꯣꯕ꯫ ꯑꯗ ꯁꯤꯒꯨꯝꯕ ꯑꯩꯈꯣꯏꯒꯤ ꯍꯥꯔꯃꯣꯅꯤꯌꯁ ꯑꯣꯏꯕ ꯂꯥꯏꯚꯂꯤꯍꯨꯗ ꯑꯃꯗ ꯀꯥꯏꯒꯗꯕ ꯈꯣꯡꯊꯥꯡꯁꯤꯡꯁꯦ, ꯃꯁꯤ ꯑꯩꯈꯣꯏꯒꯤ ꯂꯝꯗꯝꯁꯤꯒꯤ ꯄꯨꯋꯥꯔꯤꯗ ꯀꯥꯏꯔꯛꯀꯗꯧꯕ, ꯑꯦꯛꯖꯤꯁꯇꯦꯟꯁꯇ ꯀꯥꯏꯔꯛꯀꯗꯕ, ꯐ꯭ꯌꯨꯆꯔꯗ ꯀꯥꯏꯔꯛꯀꯗꯕ ꯄꯣꯠꯁꯛ ꯑꯃꯅꯤ ꯍꯥꯏꯕꯁꯦ ꯂꯝꯗꯝꯁꯤꯗ ꯂꯩꯔꯤꯕ CSO ꯄꯨꯝꯅꯃꯛꯅ, ꯃꯁꯤ ꯂꯤꯗꯔꯁ ꯄꯨꯝꯅꯃꯛꯅ ꯃꯁꯤ ꯑꯟꯗꯔꯁꯇꯦꯟ ꯇꯧꯔꯒ ꯃꯁꯤꯒꯤ ꯃꯥꯌꯣꯛꯇ ꯑꯩꯈꯣꯏ ꯁꯣꯂꯤꯗꯥꯔꯤꯇꯤꯗ ꯑꯩꯈꯣꯏ ꯁ꯭ꯇꯦꯟ ꯑꯞ ꯇꯧꯕ ꯑꯃ ꯆꯪꯉꯦꯕ꯫ ꯃꯁꯤꯃ ꯑꯍꯥꯟꯕ number 1꯫ Number 2, rule of ꯂꯣꯁꯦ ꯐꯖꯅ ꯔꯦꯁꯇꯣꯔ ꯇꯧꯕ ꯃꯊꯧ ꯇꯥꯏꯌꯦꯕ꯫ ꯔꯨꯜ ꯑꯣꯐ ꯂꯣꯗ ꯐꯖꯅ ꯁꯕꯃꯤꯁꯟ ꯇꯧꯕ ꯃꯊꯧ ꯇꯥꯏꯌꯦꯕ꯫ ꯂꯣ ꯍꯥꯏꯕꯁꯤꯅ ꯍꯥꯔꯃꯣꯅꯤ ꯁꯦꯝꯃꯤꯕꯅꯤ, ꯂꯣ ꯍꯥꯏꯕꯁꯤꯅ ꯄꯤꯁ ꯊꯝꯃꯤꯕꯅꯤ, ꯂꯣ ꯍꯥꯏꯕꯁꯤꯅ ꯈꯨꯟꯅꯥꯏꯗꯨ ꯒꯕꯔꯅꯥꯟꯁ ꯇꯧꯔꯤꯅꯤ, ꯒꯕꯔꯟ ꯇꯧꯔꯤꯅꯤ, ꯈꯨꯟꯅꯥꯏꯗꯨ ꯍꯤꯡꯕꯒꯤ ꯀꯣꯗ ꯑꯣꯐ ꯏꯊꯤꯛꯁꯇꯣ ꯑꯗꯨꯗ ꯄꯨꯔꯛꯀꯗꯣꯔꯤꯅꯦꯕ꯫ ꯂꯣꯁꯤ ꯑꯦꯕꯥꯏꯠ ꯇꯧꯔꯀꯥꯟꯗ, ꯂꯣ ꯑꯦꯕꯥꯏꯗꯤꯡ ꯁꯤꯇꯤꯖꯦꯟ ꯍꯥꯏꯁꯦ ꯑꯗꯨꯅꯦꯕ꯫ ꯑꯗꯨ ꯅꯠꯇꯕꯤꯗ ꯂꯣꯁꯤ ꯑꯩꯈꯣꯏꯒꯤ ꯃꯁꯤꯡ ꯈꯔ ꯌꯥꯝꯃꯤ, ꯑꯩꯈꯣꯏꯅ ꯍꯦꯛꯇ ꯄꯥꯏꯔꯒꯦ, ꯑꯩꯈꯣꯏ ꯑꯗꯨꯒ ꯍꯦꯛꯇ ꯑꯩꯈꯣꯏꯅ ꯑꯄꯥꯝꯕ ꯃꯑꯣꯡꯗ ꯀꯦꯔꯣꯝ ꯀꯥꯞꯄꯗꯧꯅ, ꯁꯇ꯭ꯔꯪꯒꯤ ꯄꯣ ꯊꯥꯡꯕꯗꯧꯅ, ꯑꯄꯥꯝꯕ ꯃꯑꯣꯡꯗ ꯁꯤꯖꯤꯟꯅꯒꯦ ꯍꯥꯏꯕ ꯑꯗꯨꯒꯤ ꯑꯩꯈꯣꯏ ꯃꯥꯏꯠ ꯏꯁ ꯄꯥꯋꯔ ꯍꯥꯏꯕ ꯑꯗꯨꯒꯤ ꯋꯥꯈꯜꯂꯣꯟꯗ ꯑꯦꯄ꯭ꯂꯥꯏ ꯇꯧꯔꯛꯄ ꯇꯥꯔꯒꯗꯤ, ꯈꯨꯟꯅꯥꯏꯁꯤꯗ ꯀꯗꯥꯏꯗꯒꯤ ꯐ꯭ꯌꯨꯆꯔ ꯂꯥꯛꯀꯗꯣꯏꯅꯣ, ꯀꯗꯥꯏꯗꯒꯤ ꯄꯤꯁ ꯂꯥꯛꯀꯗꯣꯏꯅꯣ? ꯑꯗꯨ ꯁꯤꯒꯨꯝꯕ ꯍꯥꯠꯅ ꯁꯨꯅꯕꯒꯤ ꯊꯧꯑꯣꯡꯁꯤꯡꯁꯦ, ꯃꯁꯤꯁꯤꯗ ꯄꯨꯛꯅꯤꯡꯗ ꯂꯩꯅꯈꯤꯕ ꯄꯦꯟꯅꯗꯕꯒꯤ, ꯄꯣꯝꯅꯕꯒꯤ, ꯅꯨꯡꯉꯥꯏꯅꯗꯕꯒꯤ ꯄꯣꯠꯁꯦ, ꯁꯤꯁꯤꯅ ꯃ꯭ꯌꯨꯆꯨꯋꯦꯜ ꯇ꯭ꯔꯁꯇ ꯌꯥꯝ ꯆꯥꯎꯅ ꯑꯦꯐꯦꯛ ꯇꯧꯒꯅꯦꯕ꯫ ꯍꯥꯔꯃꯣꯅꯤꯗ ꯌꯥꯝ ꯆꯥꯎꯅ ꯑꯦꯐꯦꯛ ꯇꯧꯒꯅꯦꯕ꯫ ꯉꯁꯤ ꯌꯦꯡꯕꯤꯌꯨꯀꯣ ꯆꯟ, ꯑꯩꯈꯣꯏꯒꯤ ꯀꯅꯥꯒꯨꯝꯕ ꯄꯥꯡꯒꯜ ꯑꯃꯅ ꯁꯤꯒꯨꯝꯕ ꯊꯧꯗꯣꯛ ꯋꯥꯊꯣꯛꯁꯤꯡꯁꯤꯅ ꯃꯔꯝ ꯑꯣꯏꯔꯀꯥꯟꯗ ꯅꯨꯃꯤꯗꯥꯡꯒꯤ ꯃꯇꯝꯗ ꯃꯩꯇꯩ ꯑꯃꯒꯤ ꯊꯣꯡꯒꯥꯟꯗ ꯂꯦꯞꯄꯗ ꯄꯨꯛꯅꯤꯡꯗ ꯀꯔꯤ ꯐꯥꯎꯒꯗꯒꯦ? ꯁꯦꯀ꯭ꯌꯣꯔ ꯑꯣꯏꯒꯗ꯭ꯔꯥ, ꯑꯣꯏꯔꯣꯏꯗ꯭ꯔꯥ? ꯃꯁꯤ ꯈꯨꯟꯅꯥꯏꯁꯤꯗ ꯁꯨꯝꯕ ꯋꯥꯈꯜꯁꯤ ꯐꯤꯜ ꯇꯧꯐꯝ ꯊꯣꯛꯄ꯭ꯔꯕ? ꯉꯁꯤ ꯑꯩꯁꯦ ꯈꯨꯗꯣꯡ ꯑꯃ ꯆꯥꯗ꯭ꯔꯦ ꯍꯥꯏꯗꯅ ꯃꯩꯇꯩ ꯑꯃꯒꯤ ꯊꯣꯡꯒꯥꯟꯗ ꯂꯦꯞꯄꯨꯕꯗ ꯑꯩꯁꯦ ꯀꯔꯤ ꯊꯣꯛꯑꯒꯗꯒꯦ ꯍꯥꯏꯕꯁꯤꯒꯤ ꯑꯟꯁꯔꯇꯦꯟ ꯑꯣꯏꯕ ꯐꯤꯂꯤꯡꯁꯦ ꯃꯁꯤ ꯄꯥꯡꯒꯜ ꯄꯨꯝꯅꯃꯛꯀꯤ ꯊꯃꯣꯏꯗ ꯐꯤꯜ ꯇꯧꯔꯣꯏꯗ꯭ꯔꯕ? ꯁꯤꯒꯨꯝꯕ ꯊꯧꯑꯣꯡꯁꯤꯡꯁꯤꯅ ꯁꯦꯀ꯭ꯌꯣꯔ ꯑꯣꯏꯒꯗ꯭ꯔꯕ? ꯄꯥꯡꯒꯜ ꯈꯨꯟꯗꯨ ꯌꯧꯍꯧꯗ꯭ꯔꯒꯗꯤ ꯑꯩꯁꯤ ꯀꯔꯝꯍꯥꯏꯅ ꯇꯧꯒꯗꯒꯦ ꯍꯥꯏꯕ ꯋꯥꯈꯜ ꯑꯃ ꯐꯤꯜ ꯇꯧꯔꯣꯏꯗ꯭ꯔꯕ? ꯁꯤꯕꯨ ꯈꯨꯟꯅꯥꯏꯁꯤꯗ ꯁꯨꯝꯕꯒꯤ ꯋꯥꯈꯜꯂꯣꯟ ꯃꯥꯏꯟꯁꯦꯠꯁꯤ ꯂꯩꯔꯒ ꯀꯃꯥꯏꯅꯅꯣꯕ ꯈꯨꯟꯅꯥꯏꯁꯤ ꯍꯤꯡꯃꯤꯟꯅꯒꯗꯣꯔꯤꯁꯦ? ꯑꯗꯣ ꯆꯟ, ꯑꯩꯈꯣꯏꯅ ꯈꯪꯉꯤ, ꯃꯩꯇꯩ ꯑꯃꯁꯨꯡ ꯄꯥꯡꯒꯜ ꯍꯥꯏꯕꯁꯤꯗꯤ ꯑꯃꯅ ꯑꯃꯕꯨ ꯊꯥꯗꯣꯛꯅꯕ ꯌꯥꯕ ꯀꯥꯡꯂꯨꯞ ꯅꯠꯇꯦ꯫ ꯑꯩꯈꯣꯏ ꯍꯤꯡꯃꯤꯟꯅꯗꯕ ꯌꯥꯔꯣꯏꯗꯕ ꯀꯥꯡꯂꯨꯞꯅꯤ꯫ ꯀꯣꯑꯦꯛꯖꯤꯁ ꯇꯧꯃꯤꯟꯅꯗꯕ ꯌꯥꯔꯣꯏꯗꯕ ꯀꯥꯡꯂꯨꯞꯅꯤ꯫ ꯑꯗꯣ ꯑꯅꯤꯁꯤ ꯁꯨꯃꯥꯏꯅ ꯁꯨꯝ ꯍꯤꯡꯃꯤꯟꯅꯕꯒꯤ ꯀꯜꯆꯔꯁꯤꯗ ꯑꯩꯈꯣꯏ ꯁꯨꯝ ꯀꯦꯔꯤꯠ ꯇꯧꯔꯒ ꯁꯨꯃꯥꯏꯅ ꯁꯨꯝ ꯍꯤꯡꯃꯤꯟꯅꯕꯒꯤ ꯀꯜꯆꯔꯁꯤꯗ ꯁꯨꯝ ꯂꯩꯔꯀꯥꯟꯗ ꯈꯨꯟꯅꯥꯏꯁꯤꯗ ꯀꯔꯝꯍꯥꯏꯅ ꯑꯩꯈꯣꯏꯒꯤ ꯇꯨꯡꯗ ꯍꯧꯔꯛꯏꯕ ꯖꯦꯅꯦꯔꯦꯁꯟ ꯏꯆꯥ ꯏꯁꯨꯁꯤꯡꯁꯦ ꯀꯃꯥꯏꯅ ꯄꯤꯁ ꯑꯣꯐ ꯃꯥꯏꯟꯗ ꯐꯖꯅ ꯅꯨꯡꯁꯤ ꯆꯥꯟꯅꯅ ꯂꯩꯕ ꯉꯝꯒꯗꯣꯏꯅꯣꯕ? ꯉꯔꯥꯡ ꯑꯕꯗꯨꯜ ꯀꯥꯗꯤꯔꯒꯤ ꯊꯧꯗꯣꯛ ꯊꯣꯛꯑꯦ ꯍꯥꯏꯕꯁꯦ ꯆꯟ, ꯃꯁꯤ ꯀꯅꯥꯅ ꯈꯪꯉꯤ? ꯑꯩꯒꯤ ꯌꯨꯝꯗ ꯂꯩꯔꯤꯕ ꯑꯩꯒꯤ ꯏꯆꯥꯅꯨꯄꯥ ꯀ꯭ꯂꯥꯁ 12 ꯂꯣꯏꯕꯗꯨꯅ ꯈꯪꯉꯤ, ꯀ꯭ꯂꯥꯁ 8 ꯂꯣꯏꯕꯗꯨꯅ ꯈꯪꯉꯤ꯫ ꯃꯥꯒꯤ ꯃꯥꯏꯟꯗ ꯀꯗꯥꯏꯗꯅꯣ ꯃꯩꯇꯩꯒꯤꯗ ꯃꯣꯕ ꯂꯤꯟꯆꯤꯡ ꯇꯧꯕꯩꯅꯤ ꯍꯥꯏꯕ ꯄꯣꯠꯁꯦ ꯃꯥꯒꯤ ꯃꯥꯏꯟꯗ ꯀꯩꯅꯣ ꯇꯧꯔꯤꯅꯤ, ꯁ꯭ꯇ꯭ꯔꯛ ꯇꯧꯔꯤꯅꯤ꯫ ꯑꯗꯨ ꯃꯥꯒꯤ ꯊꯃꯣꯏꯗ ꯀꯔꯤ ꯐꯤꯜ ꯇꯧꯒꯅꯤ? ꯃꯩꯇꯩ ꯍꯥꯏꯕꯁꯤꯗꯩꯁꯤꯗ ꯏꯟꯁꯦꯀ꯭ꯌꯣꯔ ꯑꯣꯏꯕ, ꯅꯠꯇ꯭ꯔꯒ ꯃꯩꯇꯩ ꯍꯥꯏꯕꯁꯤꯗ ꯇ꯭ꯔꯁ ꯐꯤꯜ ꯇꯧꯗꯕ ꯃꯥꯏꯟꯁꯦꯠ ꯑꯃ ꯃꯥꯒꯤ ꯊꯃꯣꯏꯗ ꯐꯤꯜ ꯇꯧꯔꯣꯏꯗ꯭ꯔꯥ? ꯑꯗꯨꯒ ꯃꯩꯇꯩꯒꯤ ꯅꯍꯥꯁꯤꯡꯗꯨꯒꯤ ꯊꯃꯣꯏꯗꯁꯨ ꯄꯥꯉꯟ ꯍꯥꯏꯕꯁꯦ ꯑꯗꯔ ꯄꯤꯄꯜ ꯑꯣꯏꯅ ꯃꯣꯏꯒꯤ ꯊꯃꯣꯏꯗ ꯐꯤꯜ ꯇꯧꯕꯒꯤ ꯋꯥꯈꯜ ꯐꯤꯜ ꯇꯧꯔꯣꯏꯗ꯭ꯔꯥ? ꯇꯨꯀꯠꯆꯕꯒꯤ, ꯍꯦꯇ꯭ꯔꯦꯠ ꯑꯣꯏꯕꯒꯤ, ꯑꯗꯨꯒ ꯁꯣꯁꯤꯌꯦꯜ ꯃꯦꯗꯤꯌꯥꯗ ꯄꯥꯉꯟ ꯍꯥꯏꯔꯒꯗꯤ ꯍꯨꯔꯥꯟꯕꯅꯤ꯫ ꯑꯕꯗꯨꯜ ꯀꯥꯗꯤꯔꯒꯤ ꯊꯧꯗꯣꯛ ꯊꯣꯛꯑꯒꯕꯨ ꯁꯣꯁꯤꯌꯦꯜ ꯃꯦꯗꯤꯌꯥꯒꯤ ꯄꯣꯁꯁꯤꯗ ꯄꯥꯉꯟꯁꯤ ꯍꯨꯔꯥꯟꯕꯅꯦꯅ ꯁꯨꯝ ꯏꯕꯁꯤꯕꯨ, ꯁꯤꯒꯨꯝꯕ ꯃꯈꯜꯒꯤ ꯄꯣꯁꯁꯤꯡꯁꯤꯕꯨ ꯀꯌꯥꯝ ꯀꯨꯏꯅ ꯁꯤ ꯇꯣꯂꯔꯦꯠ ꯇꯧꯒꯗꯣꯏꯅꯣꯕ? ꯃꯁꯤ ꯊꯃꯣꯏꯒꯤ ꯑꯄꯤꯜꯅꯦꯕ꯫ ꯑꯩꯈꯣꯏꯁꯦ ꯄꯤꯁ ꯂꯚꯔꯅꯦ꯫ ꯑꯩꯈꯣꯏ ꯄꯤꯁꯀꯤꯗꯃꯛꯇ ꯑꯩꯈꯣꯏ ꯏꯐꯔꯠ ꯇꯧꯔꯤꯕ, ꯄꯤꯁ ꯀꯥꯏꯗꯅꯅꯕꯒꯤꯗꯃꯛꯇ ꯑꯩꯈꯣꯏ ꯃꯨꯚꯃꯦꯟꯁꯦ ꯀꯟꯇ꯭ꯔꯣꯜ ꯇꯧꯗꯅ ꯃꯨꯚꯃꯦꯟꯁꯦ ꯑꯩꯈꯣꯏ ꯃꯥꯏꯑꯣꯟ ꯑꯃꯗ ꯄꯨꯅꯅꯕ ꯑꯩꯈꯣꯏ ꯍꯣꯠꯅꯔꯤꯕ, ꯖꯁꯇꯤꯁ ꯁꯤꯛ ꯇꯧꯔꯤꯕ ꯑꯗꯨ ꯃꯤꯁꯛꯅꯦꯕ꯫ ꯑꯗꯨ ꯁꯤꯒꯨꯝꯕꯁꯤꯡꯁꯦ ꯑꯩꯈꯣꯏ ꯍꯥꯏꯗꯕ ꯉꯝꯃꯛꯇꯦꯕ꯫ ꯃꯁꯤ ꯑꯩꯈꯣꯏꯅ ꯑꯄꯤꯜ ꯇꯧꯅꯤꯡꯉꯤ꯫ ꯂꯝꯗꯝꯁꯤꯗ ꯂꯩꯔꯤꯕ ꯑꯩꯈꯣꯏ ꯑꯦꯛꯇꯤꯚꯤꯁ ꯈꯨꯗꯤꯡꯃꯛ, ꯂꯝꯗꯝꯁꯤꯗ ꯂꯩꯔꯤꯕ ꯃꯤꯌꯥꯝ ꯈꯨꯗꯤꯡꯃꯛ, ꯏꯟꯇꯦꯂꯦꯛꯆꯨꯋꯦꯜ ꯁꯔꯀꯜ ꯈꯨꯗꯤꯡꯃꯛ, ꯃꯁꯤ ꯀꯟꯁꯤꯌꯁꯂꯤ ꯑꯩꯒꯤ ꯑꯩꯒꯤ ꯀꯥꯡꯂꯨꯞꯀꯤ ꯃꯤꯠꯌꯦꯡꯗꯒꯤ ꯁꯨꯡꯌꯦꯡ ꯌꯦꯡꯕꯤꯒꯅꯣ꯫ ꯍ꯭ꯌꯨꯃꯦꯅꯤꯇꯤ, ꯑꯩꯈꯣꯏꯅ ꯖꯤꯔꯤꯕꯥꯝꯗ ꯑꯩꯈꯣꯏꯒꯤ ꯏꯆꯥ, ꯑꯩꯈꯣꯏꯒꯤ ꯏꯅꯥꯎ, ꯑꯩꯈꯣꯏꯒꯤ ꯏꯆꯜ, ꯑꯩꯈꯣꯏꯒꯤ ꯏꯆꯦ ꯕꯥꯔꯕꯔꯤꯛ ꯑꯣꯏꯕ ꯃꯑꯣꯡꯗ ꯑꯩꯈꯣꯏꯅ ꯍꯥꯠꯈꯤꯕ ꯃꯇꯝꯗ ꯑꯩꯈꯣꯏꯗ ꯐꯤꯜ ꯇꯧꯈꯤꯕ, ꯑꯩꯈꯣꯏ ꯄꯨꯟꯅ ꯐꯤꯜ ꯇꯧꯃꯤꯟꯅꯈꯤꯕ ꯋꯥꯈꯜꯂꯣꯟꯗꯣ ꯑꯕꯗꯨꯜ ꯀꯥꯗꯤꯔꯒꯤꯗꯃꯛꯇ ꯋꯥꯏ ꯅꯣꯠ? ꯁꯤ ꯑꯩꯈꯣꯏ ꯏꯆꯤꯟ ꯏꯅꯥꯎ ꯄꯨꯝꯅꯃꯛꯅ ꯃꯁꯦ ꯐꯖꯅ ꯕꯣꯜꯗꯂꯤ, ꯃꯦꯗꯥꯝ ꯁꯨꯖꯥꯇꯥꯅꯒ ꯊꯣꯛꯄꯤꯔꯛꯏꯁꯦ ꯈꯔ ꯕꯣꯜꯗꯂꯤ ꯊꯣꯛꯄꯤꯔꯣ꯫ ꯈꯔ ꯐꯣꯡꯅ ꯐꯣꯡꯅ ꯁꯣꯁꯥꯏꯇꯤꯁꯤꯗ ꯀꯣꯏꯁꯟ ꯇꯧꯕꯤꯌꯣ꯫ ꯃꯁꯤ ꯑꯩꯈꯣꯏ ꯑꯄꯤꯜꯅꯦ꯫ ꯑꯩꯈꯣꯏ ꯃꯔꯝ ꯀꯔꯤꯒꯤꯅꯣ? ꯑꯕꯗꯨꯜ ꯀꯥꯗꯤꯔꯒꯤ ꯅꯠꯇꯦ, ꯄꯥꯉꯟꯒꯤ ꯅꯠꯇꯦ ꯑꯩꯅ ꯍꯥꯏꯖꯔꯤꯁꯦ, ꯈꯨꯟꯅꯥꯏ ꯀꯟꯁꯦ ꯍꯥꯏꯕ ꯇꯥꯔꯒꯗꯤ ꯃꯁꯤ ꯃꯊꯧ ꯇꯥꯏꯌꯦꯅ ꯈꯜꯂꯤ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯑꯣꯖꯥ ꯖꯂꯥꯅ ꯏꯃꯣꯁꯟꯅ ꯍꯦꯟꯃꯟꯈꯤꯗꯅ ꯍꯥꯏꯕ ꯇꯥꯔꯦ, ꯑꯩꯈꯣꯏꯒꯤ ꯊꯣꯛꯏꯕ ꯊꯧꯗꯣꯛꯁꯤꯒꯤ ꯃꯇꯥꯡꯗ ꯑꯦꯅꯤ ꯑꯩꯈꯣꯏꯒꯤ ꯀꯝꯃ꯭ꯌꯨꯅꯤꯇꯤ ꯑꯃꯗ ꯊꯣꯛꯄ ꯑꯣꯏꯇꯥꯔꯒꯁꯨ ꯑꯗꯨꯝ ꯑꯩꯈꯣꯏ ꯑꯗꯨꯃꯛ ꯖꯤꯔꯤꯒꯤ ꯊꯧꯗꯣꯛꯁꯨ ꯑꯩꯈꯣꯏ ꯍꯧꯖꯤꯛꯐꯥꯎ ꯀꯥꯎꯕ ꯂꯩꯇ꯭ꯔꯤꯕꯅꯤ꯫ ꯑꯗꯨꯅ ꯑꯦꯅꯤ ꯀꯝꯃ꯭ꯌꯨꯅꯤꯇꯤꯗ ꯁꯤꯒꯨꯝꯕ ꯑꯩꯈꯣꯏꯒꯤ ꯌꯥꯝꯅ ꯑꯩꯈꯣꯏꯒꯤ, ꯀꯩ ꯍꯥꯏꯅꯤ, ꯑꯩꯈꯣꯏꯒꯤ ꯌꯥꯝꯅ ꯁꯥꯊꯤꯅ ꯑꯣꯏꯕ ꯃꯑꯣꯡꯗ ꯑꯣꯠꯂꯀꯥꯟꯗ ꯍꯥꯠꯄꯒꯤ ꯊꯧꯑꯣꯡꯁꯤꯗꯤ ꯃꯤꯄꯨꯝ ꯈꯨꯗꯤꯡꯃꯛꯅ ꯀꯟꯗꯦꯝ ꯇꯧꯐꯝ ꯊꯣꯛꯏ꯫ ꯑꯩꯈꯣꯏ ꯍꯧꯖꯤꯛ ꯐꯥꯎꯕꯁꯨ ꯑꯩꯈꯣꯏꯒꯤ ꯂꯨꯆꯤꯡꯕꯁꯤꯡꯅ ꯑꯩꯈꯣꯏ ꯀꯟꯗꯦꯝ ꯇꯧꯕꯒꯤ ꯋꯥꯐꯝꯁꯨ ꯑꯗꯨꯃꯛ ꯊꯣꯛꯂꯛꯄꯁꯨ ꯑꯗꯨꯝ ꯊꯦꯡꯅꯔꯤ꯫ ꯉꯁꯤꯃꯛꯇꯁꯨ ꯑꯩꯈꯣꯏꯒꯤ MP Bimol ꯑꯀꯣꯏꯖꯝꯅ ꯑꯩꯈꯣꯏꯒꯤ ꯀꯩꯅꯣꯒꯤ ꯀꯗꯤꯔꯒꯤ ꯃꯌꯨꯝꯗ ꯆꯠꯇꯨꯅ ꯑꯋꯥꯕ ꯐꯣꯡꯗꯣꯛꯇꯨꯅ ꯍꯤꯔꯝꯁꯤꯒꯤ ꯃꯇꯥꯡꯗ ꯏꯃꯨꯡ ꯃꯅꯨꯡꯒꯤ ꯑꯋꯥꯕꯗ ꯁꯔꯨꯛ ꯌꯥꯕꯒꯤ ꯄꯣꯠꯁꯨ ꯍꯧꯖꯤꯛꯃꯛ ꯑꯗꯨꯝ ꯊꯦꯡꯅꯔꯤ꯫ ꯑꯩ ꯏꯃꯥ ꯁꯨꯖꯥꯂꯥꯜꯗ ꯀꯟꯀ꯭ꯂꯨꯖꯟ ꯄꯣꯏꯟ ꯑꯣꯏꯅ ꯂꯥꯛꯆꯒꯦ꯫ ꯑꯣꯖꯥ ꯆꯟꯗ꯭ꯔꯀꯨꯃꯥꯔꯅꯁꯨ ꯍꯥꯏꯕꯤꯈꯤꯕ ꯑꯗꯨꯃꯥꯏꯅ ꯑꯩꯈꯣꯏꯒꯤ ꯏꯟꯁꯤꯗꯦꯟ, ꯊꯣꯛꯏꯕ ꯏꯟꯁꯤꯗꯦꯟ ꯑꯣꯔ ꯊꯣꯛꯂꯛꯄ, ꯊꯣꯛꯈ꯭ꯔꯤꯕ ꯏꯟꯁꯤꯗꯦꯟ ꯃꯌꯥꯝ ꯑꯃ ꯍꯥꯏꯇꯥꯔꯦ, ꯑꯩꯈꯣꯏꯒꯤ ꯄꯥꯝꯗꯕ ꯊꯣꯛꯈ꯭ꯔꯤꯕ ꯊꯧꯗꯣꯛ ꯃꯌꯥꯝꯁꯤ ꯑꯩꯈꯣꯏꯒꯤ ꯃꯔꯤ ꯂꯩꯅꯕ ꯑꯣꯊꯣꯔꯤꯇꯤꯁꯤꯡ ꯑꯃꯗꯤ ꯃꯅꯤꯄꯨꯔ ꯂꯩꯉꯥꯛ ꯃꯁꯤꯅ ꯑꯩꯈꯣꯏꯒꯤ ꯊꯕꯛꯁꯦ ꯃꯇꯝ ꯆꯥꯅ ꯄꯥꯏꯈꯠꯂꯝ ꯇꯥꯔꯒꯗꯤ ꯍꯥꯏꯔꯤꯕ ꯊꯧꯗꯣꯛꯁꯤꯡꯁꯦ ꯊꯣꯛꯑꯝꯗꯕ ꯌꯥꯕꯒꯤ ꯄꯣꯠ ꯑꯃꯈꯛꯁꯨ ꯑꯣꯏꯗꯣꯔꯤꯕꯅꯤ꯫ ꯑꯗꯨꯕꯨ ꯂꯩꯔꯤꯕ ꯗꯤꯄꯥꯔꯠꯃꯦꯟ ꯑꯣꯊꯣꯔꯤꯇꯤꯁꯤꯡꯁꯤꯅ ꯑꯩꯈꯣꯏꯒꯤ ꯃꯈꯣꯏꯒꯤ ꯇꯧꯐꯝ ꯊꯣꯛꯄ ꯊꯕꯛꯁꯦ ꯃꯇꯝ ꯆꯥꯅ ꯇꯧꯗꯕꯅ ꯁꯤꯒꯨꯝꯕ ꯏꯟꯁꯤꯗꯦꯟꯁꯦ ꯊꯣꯛꯄꯒꯤ ꯆꯥꯟꯁꯁꯦ ꯍꯦꯟꯒꯠꯂꯛꯄꯅꯤ ꯍꯥꯏꯅ ꯈꯟꯕꯤꯕ꯭ꯔꯥ ꯑꯣꯖꯥ? ꯀꯃꯥꯏꯅ ꯊꯝꯕꯤꯅꯤꯡꯉꯤ? ꯃꯁꯤ ꯃꯇꯝ ꯑꯃꯗ ꯑꯩꯈꯣꯏꯅꯒ 1997, 8 ꯑꯗꯨꯋꯥꯏꯗ ꯍꯥꯏꯖꯕ ꯇꯥꯔꯦ, ꯑꯩꯈꯣꯏꯅ ꯁꯥꯇ꯭ꯔ ꯑꯣꯏꯖꯔꯤꯉꯩꯗ ꯃꯨꯝꯕꯥꯏꯒꯤ ꯑꯩꯈꯣꯏꯒꯤ ꯀꯩꯅꯣꯁꯦ, ꯑꯦꯌꯔ ꯑꯣꯐꯤꯁꯁꯦ, ꯃꯁꯤꯁꯤꯗ ꯑꯩꯈꯣꯏꯅ ꯆꯪꯕ ꯀꯥꯟꯗ ꯑꯩꯈꯣꯏ ꯀꯩꯅꯣꯗꯨꯗ, ꯑꯩꯈꯣꯏꯒꯤ ꯀꯩꯅꯣ ꯑꯣꯏꯅ, ꯋꯥꯔꯗꯤꯡ ꯑꯣꯏꯅ ꯊꯦꯠꯂ ꯂꯩꯔꯝꯃꯦ꯫ ꯗ꯭ꯔꯒ ꯇ꯭ꯔꯥꯐꯤꯀꯤꯡꯁꯦ ꯁꯥꯎꯗꯤ ꯑꯔꯕꯇ ꯃꯈꯨꯠ ꯀꯛꯑꯦꯅ꯫ ꯍꯥꯏꯗꯤ ꯏꯟꯇꯔꯅꯦꯁꯅꯦꯜ ꯐ꯭ꯂꯥꯏꯠ ꯄꯥꯏꯒꯗꯕ ꯑꯗꯨꯒꯤ ꯃꯥꯏ ꯑꯦꯌꯔ ꯑꯣꯐꯤꯁꯇꯨꯗꯅꯤꯀꯣ꯫ ꯑꯗ ꯑꯩꯈꯣꯏ ꯗ꯭ꯔꯒ ꯇ꯭ꯔꯥꯐꯤꯀꯤꯡ ꯍꯦꯛ ꯇꯧꯔꯨꯕꯁꯤ ꯁꯥꯎꯗꯤ ꯑꯔꯕꯇꯗꯤ ꯃꯈꯨꯠ ꯀꯛꯊꯠꯂꯦꯅ ꯏꯔꯒ ꯊꯦꯠꯂꯝꯃꯦ꯫ ꯑꯗꯣ ꯍꯨꯔꯥꯟꯕ ꯁꯥꯎꯗꯤ ꯑꯔꯕꯇ ꯂꯩꯇꯦ꯫ ꯑꯩꯈꯣꯏꯒꯤ ꯁꯤꯗ ꯍꯖ ꯆꯠꯄ, ꯍꯖ ꯆꯠꯄ ꯍꯥꯏꯅ ꯆꯠꯅꯔꯤꯁꯦ, ꯁꯥꯔ, ꯑꯩꯈꯣꯏ ꯂꯥꯏ ꯈꯨꯔꯨꯝꯕ ꯃꯇꯝꯁꯤ ꯌꯧꯔꯛꯄ ꯀꯥꯟꯗ ꯃꯥ ꯃꯥꯅ ꯐꯝꯃꯝꯃꯤꯕ ꯗꯨꯀꯥꯟꯁꯤꯡꯁꯦ ꯂꯣꯏ ꯍꯨꯟꯗꯣꯛꯑꯝꯃꯒ ꯂꯥꯏ ꯈꯨꯔꯨꯝꯕ ꯄꯨꯂꯞ ꯆꯪꯈꯤꯗꯣꯔꯤꯕꯅꯤ꯫ ꯗꯨꯀꯥꯟ ꯊꯣꯡ ꯂꯣꯜꯂꯝꯕ ꯅꯠꯇꯦ, ꯂꯥꯏ ꯈꯨꯔꯨꯝꯕ ꯃꯇꯝ ꯌꯧꯔ ꯄꯨꯂꯞ ꯍꯨꯟꯗꯣꯛꯑꯝꯃꯒ ꯂꯥꯏ ꯈꯨꯔꯨꯝꯕꯒꯤ ꯑꯖꯥꯟ ꯍꯦꯛ ꯂꯥꯎꯕꯒ ꯄꯨꯂꯞ ꯅꯃꯥꯖ ꯁꯣꯟꯕ ꯆꯪꯈꯤꯗꯣꯔꯤꯕꯅꯤ꯫ ꯑꯗꯣ ꯄꯣꯠ ꯑꯝꯇ ꯃꯥꯡꯗꯦ꯫ ꯀꯅꯥꯒꯨꯝꯕ ꯑꯗꯩꯗ ꯄꯣꯠ ꯍꯨꯔꯥꯜꯂꯝꯕ ꯇꯥꯔꯒꯗꯤ ꯌꯥꯝ ꯁꯦꯚꯤꯌꯔ ꯄꯅꯤꯁꯃꯦꯟ ꯃꯣꯏ ꯂꯩꯉꯥꯛꯇꯨꯅ ꯏꯁꯇ꯭ꯔꯤꯛꯂꯤ ꯏꯟꯐꯣꯔꯁ ꯇꯧꯕ꯫ ꯑꯗꯨꯅ ꯃꯤ ꯑꯝꯇ ꯍꯨꯔꯥꯟꯕꯒꯤ ꯀꯦꯁ ꯂꯩꯇꯕ꯫ ꯑꯗ ꯑꯩꯈꯣꯏ ꯂꯩꯄꯥꯛꯁꯤꯗ ꯍꯨꯔꯥꯟꯕ ꯍꯥꯏꯕ ꯃꯈꯩꯁꯦ, ꯅꯠꯇ꯭ꯔꯒꯅ ꯑꯦꯅꯤ ꯀ꯭ꯔꯥꯏꯝ ꯑꯃ ꯇꯧꯔꯝꯕꯁꯦ, ꯗ꯭ꯔꯒ ꯍꯥꯏꯒꯦꯔꯥ, ꯅꯠꯇ꯭ꯔꯒ ꯀꯩꯅꯣ ꯀꯩꯅꯣ ꯑꯦꯅꯤ ꯀ꯭ꯔꯥꯏꯝ ꯑꯃ ꯇꯧꯔꯝꯕꯁꯦ, ꯃꯁꯤ ꯉꯁꯥꯏꯒꯤ ꯅꯦꯄꯣꯇꯤꯖꯝ ꯅꯠꯇ꯭ꯔꯒ ꯐꯦꯚꯣꯔꯤꯇꯤꯖꯝ ꯅꯠꯇ꯭ꯔꯒ ꯑꯦꯅꯤ ꯀꯥꯏꯟ ꯑꯣꯐ ꯑꯗꯩꯗ ꯃꯥꯜ ꯄ꯭ꯔꯦꯛꯇꯤꯁ ꯅꯠꯇ꯭ꯔꯒ ꯀꯔꯞ ꯄ꯭ꯔꯦꯛꯇꯤꯁ ꯃꯌꯥꯝꯁꯤ ꯌꯥꯎꯍꯟꯗꯅ ꯐꯖꯅ ꯏꯁꯇ꯭ꯔꯤꯛꯂꯤ ꯂꯣꯁꯦ ꯏꯟꯐꯣꯔꯁ ꯇꯧꯍꯜꯂꯕ, ꯃꯁꯤꯒꯤ ꯃꯇꯝꯁꯤꯗ ꯍꯨꯔꯥꯟꯕꯁꯤꯡꯁꯤ ꯑꯥꯏꯟꯒꯤ ꯃꯇꯨꯡ ꯏꯟꯅ ꯆꯞ ꯆꯥꯕ ꯗꯟꯗꯤ ꯐꯪꯉꯤ ꯍꯥꯏꯕꯁꯦ ꯃꯁꯤ ꯂꯩꯔꯒꯗꯤ ꯑꯩꯈꯣꯏꯒꯤ ꯄꯕ꯭ꯂꯤꯛꯅ ꯃꯣꯕ ꯇꯧꯅꯤꯡꯕꯒꯤ ꯃꯣꯕꯀꯤ ꯇꯦꯟꯗꯦꯟꯁꯤꯁꯦ ꯑꯩꯈꯣꯏꯅ ꯃꯣꯕ ꯇꯧꯗ꯭ꯔꯁꯨ ꯃꯁꯥꯅ ꯀꯩꯅꯣ ꯇꯧꯒꯗꯕꯅꯤ ꯍꯥꯏꯕ ꯁꯤꯁꯨ ꯐꯦꯛꯇꯔ ꯑꯃꯅꯤ꯫ ꯑꯅꯤꯁꯨꯕꯗ ꯑꯃꯨꯛꯀ ꯃꯣꯕ ꯇꯧꯔꯤꯕ ꯃꯤꯑꯣꯏꯁꯤꯡꯁꯦ ꯃꯁꯤ ꯃꯣꯁ ꯑꯣꯐ the cases, ꯑꯩꯅ ꯉꯁꯥꯏ ꯄꯟꯖꯈꯤꯕ ꯉꯁꯥꯏꯒꯤ ꯀꯩꯅꯣ ꯃꯈꯩꯗꯣ, ꯑꯩꯈꯣꯏꯒꯤ ꯀꯔꯤ ꯍꯥꯏꯇꯥꯔꯦ, ꯑꯩꯅ ꯔꯤꯀꯣꯜ ꯇꯧꯖꯈ꯭ꯔꯤꯕ ꯑꯩꯈꯣꯏ ꯏꯟꯁꯤꯗꯦꯟ ꯃꯌꯥꯝꯗꯣ, ꯃꯁꯤꯒꯤ ꯏꯟꯁꯤꯗꯦꯟꯁꯤꯡꯁꯦ ꯆꯜ ꯍꯧꯖꯤꯛ ꯌꯦꯡꯁꯦꯕ, ꯋꯥꯟ ꯕꯥꯏ ꯋꯥꯟ ꯑꯃꯃꯝꯇ ꯂꯣꯏꯅ ꯑꯃꯨꯛꯇ ꯐꯖꯅ ꯀꯩꯅꯣ ꯇꯧꯁꯦꯕ, ꯀꯦꯁ ꯁ꯭ꯇꯗꯤ ꯇꯧꯁꯦꯕ꯫ ꯁꯤꯗꯩꯁꯤꯗ ꯃꯔꯥꯜ ꯂꯩꯕ ꯑꯗꯨꯒꯨꯝꯕ ꯀꯜꯄ꯭ꯔꯤꯠꯁꯤꯡꯗꯣ ꯀꯅꯥ ꯀꯅꯥ ꯖꯁꯇꯤꯁ ꯐꯪꯈ꯭ꯔꯕꯒꯦꯕ? ꯁꯝ ꯑꯣꯐ the cases ꯑꯩꯈꯣꯏ ꯀꯩꯅꯣ ꯐꯪꯕ ꯂꯩ꯫ ꯐꯥꯔꯨꯛꯀꯤꯒꯗꯨꯗꯤ ꯐꯪꯉꯤꯀꯣ꯫ ꯃꯁꯤ ꯐꯥꯔꯨꯛꯀꯤ ꯃꯇꯝꯗꯨꯗꯗꯤ ꯂꯦꯟꯃꯥꯔꯛ ꯀꯩꯅꯣ ꯑꯃ ꯑꯩꯈꯣꯏ ꯁꯦꯠ ꯇꯧꯕ ꯉꯝꯈꯤ꯫ ꯃꯔꯝꯗꯤ ꯃꯁꯤ ꯑꯦꯀ꯭ꯔꯣꯁ ꯗ ꯑꯩꯈꯣꯏꯒꯤ ꯀꯩꯅꯣ ꯀꯝꯃꯨꯅꯤꯇꯤ ꯂꯥꯏꯟ, ꯑꯗꯨꯒ ꯑꯦꯀ꯭ꯔꯣꯁ ꯗꯤ ꯁ꯭ꯇꯦꯠ, ꯑꯗꯨꯒ ꯑꯦꯀ꯭ꯔꯣꯁ ꯗꯤ ꯀꯟꯇ꯭ꯔꯤ, ꯑꯩꯈꯣꯏ ꯏꯚꯟ ꯑꯩꯈꯣꯏꯒꯤ ꯁꯥꯎꯗꯤꯗ ꯂꯩꯕ ꯑꯩꯈꯣꯏꯒꯤ ꯃꯅꯤꯄꯨꯔꯤ ꯃꯆꯥꯁꯤꯡ, ꯆꯥꯏꯅꯥꯗ ꯂꯩꯕ ꯃꯅꯤꯄꯨꯔꯤ ꯃꯆꯥꯁꯤꯡ ꯃꯌꯥꯝꯁꯦ ꯁꯣꯂꯤꯗꯥꯔꯤꯇꯤ ꯄ꯭ꯔꯣꯇꯦꯁꯀ ꯇꯧꯗꯅ, ꯑꯗꯩ ꯏꯚꯟ ꯃꯅꯤꯄꯨꯔ ꯒꯚꯔꯟꯃꯦꯟꯠꯅ ꯑꯩꯈꯣꯏ ꯃꯣꯕ ꯂꯤꯟꯆꯤꯡꯒꯤ ꯃꯥꯌꯣꯛꯇ ꯑꯥꯏꯟꯒ ꯁꯦꯝꯗꯅ ꯈꯣꯠꯇꯅ, ꯏꯚꯟ ꯃꯅꯤꯄꯨꯔ ꯒꯚꯔꯟꯃꯦꯟꯠꯅ ꯐꯥꯎꯕ ꯁ꯭ꯄꯣꯟꯁꯔ ꯇꯧꯕ ꯃꯣꯕ ꯂꯤꯟꯆꯤꯡꯒꯤ ꯃꯥꯌꯣꯛꯇ ꯑꯩꯈꯣꯏꯒꯤ ꯀꯩꯅꯣꯒ, ꯑꯩꯈꯣꯏꯒꯤ ꯁꯣꯂꯤꯗꯥꯔꯤꯇꯤ ꯄ꯭ꯔꯣꯇꯦꯁꯀ ꯇꯧꯗꯅ ꯈꯣꯠꯇꯅ, ꯑꯩꯈꯣꯏ ꯁꯣꯂꯤꯗꯥꯔꯤꯇꯤ ꯄ꯭ꯔꯣꯇꯦꯁꯁꯦ ꯑꯩꯈꯣꯏꯅ ꯀꯧꯖꯕꯅꯤ꯫ ꯑꯗꯣ ꯃꯅꯤꯄꯨꯔ ꯒꯚꯔꯟꯃꯦꯟꯠꯁꯨ ꯐꯣꯂꯣꯒ ꯇꯧꯁꯟꯕꯤꯔꯛꯇꯅ, ꯁꯤꯗꯤ ꯑꯩꯈꯣꯏ ꯇꯧꯒꯗꯕꯅꯤ ꯀꯥꯏꯅ ꯇꯧꯔꯛꯇꯅ ꯁꯨꯃꯥꯏꯅ ꯑꯃ ꯂꯩꯈꯤ꯫ ꯐꯥꯔꯨꯛꯀꯤꯗꯨꯃ ꯑꯩꯈꯣꯏ ꯌꯥꯝ ꯐꯖꯈꯤ ꯍꯥꯏꯕ ꯇꯥꯔꯦ ꯈꯤꯇꯪ꯫ ꯑꯗꯣ ꯍꯧꯖꯤꯛ ꯐꯥꯎꯕ ꯃꯗꯨ ꯈꯤꯇꯪ ꯃꯣꯏ ꯇ꯭ꯔꯥꯌꯦꯜ, ꯐꯤꯌꯔ ꯇ꯭ꯔꯥꯌꯦꯜ ꯇꯧꯔꯤꯅꯦ꯫ ꯑꯇꯩ ꯀꯦꯁꯁꯤꯡꯁꯤꯗ ꯑꯝꯇ ꯌꯦꯡꯕꯤꯌꯨ꯫ ꯉꯥꯏꯍꯥꯛꯇꯪꯒꯤ ꯑꯥꯏ ꯋꯥꯆꯀꯤ ꯃꯤ ꯈꯔ ꯐꯥꯒꯅꯤ, ꯑꯗꯩ ꯐꯥꯔꯒ ꯉꯥꯏꯍꯥꯛ ꯈꯔ ꯂꯩꯔꯒ ꯕꯦꯜ ꯊꯥꯗꯣꯛꯈ꯭ꯔꯅꯤ꯫ ꯉꯁꯥꯏꯒꯤ ꯄ꯭ꯔꯣꯁꯤꯀ꯭ꯌꯨꯁꯟꯒꯤ ꯂꯥꯞꯁꯦꯁ ꯑꯗꯨꯝ ꯂꯩꯍꯜꯂꯛꯑꯅꯤ꯫ ꯉꯁꯥꯏ ꯄ꯭ꯔꯣꯁꯤꯀ꯭ꯌꯨꯁꯟꯒꯤ ꯀꯩꯅꯣ ꯇꯧꯔꯤꯕ, ꯏꯟꯚꯦꯁꯇꯤꯒꯦꯁꯟ ꯇꯧꯔꯤꯕ ꯀꯥꯡꯕꯨꯁꯤꯡꯗꯨꯅ ꯐꯦꯚꯣꯔꯤꯇꯤꯖꯝ ꯆꯪꯈ꯭ꯔꯅꯤ, ꯑꯗꯨꯅ ꯄꯣꯂꯤꯇꯤꯀꯦꯜꯒꯤ ꯑꯗꯨꯒꯤꯗꯣ ꯈꯤꯇꯪ ꯏꯟꯇꯔꯐꯤꯌꯔ ꯇꯧꯖꯒꯦꯕ꯫ ꯑꯗꯨꯒꯤ ꯖꯒꯥꯗꯨꯗꯅꯦ ꯑꯩꯅ ꯉꯁꯥꯏ ꯍꯥꯏꯖꯕꯗꯣ, ꯁ꯭ꯇꯦꯠ ꯃꯦꯁꯤꯅꯔꯤꯁꯤ ꯏꯝꯄ꯭ꯔꯨꯚ ꯇꯧꯕ, ꯃꯣꯗꯔꯅꯥꯏꯖꯦꯁꯟ ꯑꯣꯐ ꯄꯨꯂꯤꯁ ꯀꯩꯅꯣꯁꯦ, ꯇꯦꯛꯅꯤꯛꯀꯣ꯫ ꯄꯨꯂꯤꯁꯁꯤ ꯍꯧꯖꯤꯛ ꯑꯩꯅ ꯄꯨꯂꯤꯁꯁꯦ, ꯄꯨꯂꯤꯁꯁꯨ ꯃꯔꯛ ꯃꯔꯛꯇ ꯑꯩꯈꯣꯏꯒꯁꯨ ꯑꯗꯨꯝ ꯉꯥꯡꯅꯩꯀꯣ꯫ ꯃꯤ ꯐꯥꯎ ꯐꯥꯎ ꯍꯥꯏꯕꯗ ꯄꯨꯂꯤꯁꯀꯤ ꯄꯦꯇ꯭ꯔꯣꯜ ꯂꯩꯇꯦꯕ꯫ ꯃꯤ ꯐꯥ ꯆꯠꯅꯅꯕ ꯒꯥꯔꯤ ꯊꯥꯅꯕ ꯄꯦꯇ꯭ꯔꯣꯜ ꯂꯩꯇꯦꯕ꯫ ꯑꯩ ꯑꯗꯨꯒꯤ ꯔꯤꯖꯟꯗꯤ ꯑꯩ ꯈꯪꯗꯦꯀꯣ꯫ ꯔꯤꯖꯟꯗꯤ ꯑꯩ ꯈꯪꯗꯦ꯫ ꯑꯗꯨꯅ ꯑꯩꯈꯣꯏꯒꯤ ꯍꯧꯖꯤꯛ ꯍꯧꯖꯤꯛ ꯂꯩꯔꯤꯁꯦ ꯂꯝꯐꯦꯜ ꯄꯨꯂꯤꯁ ꯍꯥꯏꯔꯁꯦꯕ, ꯒꯥꯔꯤ ꯑꯅꯤ ꯁꯨꯅ ꯂꯩꯔꯝꯃꯣꯏ꯫ ꯇꯥꯇꯥ DI ꯑꯃ ꯂꯩꯗꯅ ꯃꯣꯏꯒꯤ, ꯑꯅꯤ ꯁꯨꯅ ꯂꯩꯔꯝꯃꯣꯏ꯫ ꯑꯁ, ꯑꯃ ꯌꯥꯗ꯭ꯔꯦ ꯀꯥꯏ ꯍꯥꯏꯔ ꯑꯗꯨꯝ ꯇꯣꯛꯄꯒꯤ ꯐꯤꯕꯝꯅꯦꯕ꯫ ꯑꯗꯨꯅ ꯁꯤꯒꯤ ꯀꯩꯅꯣꯁꯤ, ꯂꯝꯐꯦꯜ ꯄꯨꯂꯤꯁꯁꯨ ꯉꯥꯏ, ꯑꯩꯈꯣꯏ ꯂꯝꯐꯦꯜ ꯄꯨꯂꯤꯁꯀꯤ ꯅꯠꯇꯦ, ꯑꯗꯨꯝ ꯄꯨꯂꯤꯁ ꯑꯦꯁ ꯑꯦ ꯍꯣꯜ ꯍꯥꯏꯖꯕ ꯇꯥꯔꯦ꯫ ꯁꯤꯒꯤ ꯏꯟꯐ꯭ꯔꯥꯁ꯭ꯇ꯭ꯔꯛꯆꯔ ꯗꯦꯕꯂꯞꯃꯦꯟꯁꯤ ꯑꯩꯒꯤ ꯋꯥꯈꯜꯗ ꯌꯥꯝ ꯋꯥꯠꯂꯤꯕ꯫ ꯑꯩ ꯑꯗꯨꯝ ꯀꯟꯀ꯭ꯂꯨꯗ ꯇꯧꯖꯒꯦꯀꯣ꯫ ꯍꯧꯖꯤꯛꯀꯤ ꯄ꯭ꯔꯣꯁꯤꯀ꯭ꯌꯨꯁꯟꯗ ꯂꯥꯞꯁꯦꯁ ꯂꯩꯍꯜꯂꯛꯑꯅꯤ꯫ ꯑꯗꯩ ꯄ꯭ꯔꯣꯁꯤꯀ꯭ꯌꯨꯁꯟꯗ ꯂꯥꯞꯁꯦꯁ ꯂꯩꯔꯕꯅꯤꯅ ꯍꯣꯔꯦꯟ ꯀꯣꯔꯠꯇ ꯆꯠꯄ ꯀꯥꯟꯗꯗꯤ ꯉꯁꯥꯏꯒꯤ ꯑꯗꯨꯝ ꯃꯥꯁꯤ ꯀꯩꯅꯣ, ꯃꯇꯤꯛ ꯆꯥꯕ ꯏꯚꯤꯗꯦꯟꯁ ꯐꯔꯅꯤꯁ ꯇꯧꯗ꯭ꯔꯦ, ꯑꯃ ꯑꯃ ꯇꯧꯗ꯭ꯔꯦ, ꯑꯗꯨꯃꯥꯏꯅ ꯂꯥꯞꯁꯦꯁ ꯂꯩꯔꯒ ꯋꯤꯠꯅꯦꯁ ꯂꯩꯇ꯭ꯔꯦ, ꯑꯗꯨ ꯇꯧꯔꯅꯤ ꯇꯧꯔꯒ ꯑꯗꯨꯝ ꯊꯥꯗꯣꯛꯈ꯭ꯔꯅꯤ꯫ ꯕꯦꯜ ꯊꯥꯗꯣꯛꯈ꯭ꯔꯅꯤ, ꯑꯃ ꯇꯧꯈ꯭ꯔꯅꯤ, ꯑꯗꯩꯗꯤ ꯉꯁꯥꯏꯒꯤ ꯀꯩꯅꯣꯁꯦ ꯑꯗꯨꯝ ꯍꯤꯡꯈ꯭ꯔꯅꯤ꯫ ꯑꯩꯈꯣꯏꯅ ꯈꯪꯕ ꯀꯁꯇꯗꯤꯗ, ꯄꯨꯂꯤꯁ ꯀꯁꯇꯗꯤꯗ ꯁꯤꯔꯕ ꯃꯤ, ꯀꯁꯇꯗꯤꯗ ꯗꯥꯏꯔꯦꯛ ꯁꯤꯔꯦꯁꯦ ꯈꯪꯉꯕ, ꯑꯗꯨꯝ ꯑꯩꯈꯣꯏ ꯊꯥ ꯑꯃ ꯑꯅꯤ ꯑꯩꯈꯣꯏ ꯁꯁꯄꯦꯟ ꯆꯠꯂꯨꯔꯦ, ꯑꯗꯣ ꯍꯟꯒꯠꯂꯛꯄ ꯀꯥꯟꯗ ꯄ꯭ꯔꯃꯣꯁꯟ ꯀꯥꯔ ꯍꯟꯒꯠꯂꯛꯏ꯫ ꯉꯁꯥꯏ ꯀꯁꯇꯗꯤꯗ ꯗꯥꯏꯇ ꯂꯩꯔꯤꯕ ꯃꯤꯗꯣ꯫ ꯁꯨꯃꯥꯏꯅ ꯇꯧꯕ ꯁꯤꯒꯤ ꯁꯤꯁꯇꯦꯝꯁꯦ ꯑꯩꯈꯣꯏꯒꯤ ꯁꯤꯒꯤ ꯃꯥꯒꯤ ꯀꯔꯤ ꯍꯥꯏꯇꯥꯔꯦ, ꯍꯣꯂꯣꯅꯦꯁ, ꯑꯗꯨꯒ ꯃꯥꯒꯤ ꯑꯩꯈꯣꯏꯒꯤ ꯄ꯭ꯔꯦꯛꯇꯤꯁ ꯁꯤꯗꯩꯁꯤꯗ ꯌꯥꯝꯅ ꯑꯆꯧꯕ ꯑꯩꯈꯣꯏꯒꯤ ꯀꯩꯅꯣꯃ, ꯑꯍꯣꯕ ꯃꯌꯥꯝ ꯑꯃ ꯂꯩꯔꯛꯄꯁꯤꯅ ꯑꯩꯈꯣꯏꯒꯤ ꯈꯨꯟꯅꯥꯏꯁꯤꯗ ꯔꯨꯜ ꯑꯣꯐ ꯂꯣꯁꯦ ꯀꯥꯏꯊꯔꯛꯄ, ꯔꯨꯜ ꯑꯣꯐ ꯂꯣ ꯀꯥꯏꯊꯔꯛꯄꯁꯤꯅ ꯃꯔꯝ ꯑꯣꯏꯔꯀꯥꯟꯗ ꯅꯦꯄꯣꯇꯤꯖꯝ, ꯐꯦꯚꯣꯔꯤꯇꯤꯖꯝ ꯃꯌꯥꯝꯁꯦ ꯆꯪꯉꯛꯄ, ꯑꯗꯨꯒꯤ ꯄꯣꯠꯁꯤꯡꯗꯨꯅ ꯃꯔꯝ ꯑꯣꯏꯔꯀꯥꯟꯗ ꯈꯔ ꯈꯨꯀꯟ ꯀꯥꯡꯒꯟꯕ ꯀꯥꯡꯕꯨꯁꯤꯡꯁꯤꯅ ꯀ꯭ꯔꯥꯏꯝ ꯇꯧꯕꯒꯤ ꯆꯥꯡꯁꯦ ꯃꯁꯤ ꯋꯥꯡꯈꯠꯂꯛꯄ ꯑꯣꯏꯕ꯭ꯔꯥ ꯍꯥꯏꯅ ꯑꯗꯨꯒꯤ ꯐꯦꯛꯇꯔꯗꯨꯃ ꯑꯩ ꯄꯤꯖꯒꯦ꯫ ꯑꯗꯨꯒ ꯑꯔꯣꯏꯕꯗ ꯑꯩꯈꯣꯏꯒꯤ ꯃꯤꯌꯥꯝꯁꯦ ꯃꯁꯤꯗꯩꯁꯤꯗ ꯑꯩꯈꯣꯏꯒꯤ ꯌꯥꯝ ꯆꯥꯎꯅ ꯑꯩꯈꯣꯏꯒꯤ ꯁꯣꯛꯊꯔꯛꯄ, ꯀꯥꯏꯊꯔꯛꯄ ꯄꯣꯠ ꯑꯃꯈꯛ ꯂꯩ꯫ ꯑꯩ ꯉꯁꯥꯏ ꯃꯃꯥꯡꯗ ꯍꯥꯏꯖꯈ꯭ꯔꯦꯀꯣ꯫ ꯑꯩꯈꯣꯏꯅ ꯑꯉꯥꯡ ꯑꯣꯏꯔꯤꯉꯩꯗꯒꯁꯦ, ꯁꯥꯔ, ꯑꯩ ꯂꯩꯀꯥꯏꯗꯨꯗ ꯑꯩꯈꯣꯏꯒꯤ ꯑꯍꯟꯁꯤꯡꯁꯦ ꯈꯠꯅꯕ, ꯄꯥꯡꯒꯟꯒꯤ ꯑꯍꯟꯁꯤꯡ ꯈꯠꯅꯕ꯫ ꯑꯗ ꯑꯩꯈꯣꯏꯒꯤꯁꯤ ꯆꯦꯛꯄꯜ ꯑꯃꯈꯛꯇꯪ, ꯆꯦꯛꯄꯜ ꯃꯆꯥ ꯑꯃꯈꯛꯇꯪꯅ ꯈꯟꯅꯕꯅꯤ ꯃꯩꯇꯩꯒ ꯄꯥꯡꯒꯟꯒ ꯂꯩꯃꯤꯟꯅꯕꯁꯦ꯫ ꯑꯩ ꯂꯩꯀꯥꯏꯁꯦ ꯐꯧꯗꯦꯟ ꯍꯥꯏꯁꯦ꯫ ꯑꯗ ꯑꯩꯈꯣꯏꯒꯤ ꯄꯥꯡꯒꯟꯒꯤ ꯂꯩꯀꯥꯏꯁꯤꯗ ꯄꯥꯡꯒꯟ ꯃꯆꯥꯁꯤꯡ ꯈꯠꯅꯕ ꯑꯩꯈꯣꯏꯒꯤ ꯑꯍꯟꯁꯤꯡꯁꯦ, ꯑꯗꯩꯗ ꯑꯩꯈꯣꯏꯒꯤ ꯃꯩꯇꯩꯒꯤ ꯂꯩꯀꯥꯏꯗꯨꯗꯒꯤ ꯑꯍꯜ ꯑꯃ ꯊꯣꯔꯛꯑꯦ꯫ ꯑꯗꯨꯒ "ꯍꯩ, ꯍꯩ, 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 ꯁꯤꯅꯕ ꯇꯥꯔꯦꯅꯦ, ꯍꯩ, ꯍꯩ!" ꯑꯅ ꯃꯥꯁꯦ ꯍꯥꯠꯂꯒꯦ, ꯃꯈꯣꯏꯁꯦ ꯇꯨꯞꯄꯒꯦ, ꯐꯨꯔꯒꯦ ꯍꯥꯏꯅ ꯇꯧꯔꯒ ꯆꯩ ꯁꯠꯂꯒ ꯇꯥꯟꯅꯩꯌꯦꯕ꯫ ꯑꯗꯨꯒ ꯍꯣꯔꯦꯟ, "ꯑꯦ, ꯅꯣꯏ ꯑꯗꯨꯁꯨ ꯂꯥꯛꯑꯣꯌꯣ, ꯅꯄꯥꯗꯨꯁꯨ ꯂꯥꯛꯑꯣꯌꯣ, ꯑꯗꯨꯁꯨ ꯂꯥꯛꯑꯣꯌꯣ, ꯑꯩꯒꯤꯗ ꯂꯥꯛꯀꯗꯕꯅꯤ" ꯍꯥꯏꯔꯒ ꯃꯩꯇꯩ ꯑꯍꯟꯁꯤꯅ ꯄꯥꯡꯒꯟ ꯑꯍꯟ ꯈꯠꯅꯕꯁꯤꯡꯗꯣ ꯀꯧꯔꯒ, "ꯀꯩꯒꯤꯅꯣ ꯅꯣꯏ ꯇꯧꯔꯤꯁꯦ? ꯅꯪ ꯅꯆꯥꯁꯤ ꯋꯥꯔꯛꯄ ꯌꯥꯗ꯭ꯔꯥ? ꯑꯗꯨ ꯇꯧꯕ ꯌꯥꯗ꯭ꯔꯥ? ꯑꯗꯥ ꯇꯧꯕ ꯌꯥꯗ꯭ꯔꯥ?" ꯁꯨꯃꯥꯏꯅ ꯇꯧꯔꯒ ꯉꯁꯥꯏꯒꯤ ꯄ꯭ꯔꯤꯟꯁꯤꯄꯜ ꯑꯣꯐ ꯀꯣ-ꯑꯦꯛꯖꯤꯁꯇꯦꯟꯁꯁꯤ, ꯀꯣꯗ ꯑꯣꯐ ꯀꯣ-ꯑꯦꯛꯖꯤꯁ, ꯑꯩꯈꯣꯏꯒꯤ ꯁꯤꯗꯩꯁꯤꯗ bankruptcy of principle of humanity, bankruptcy of code and ethics of coexistence, harmony, ꯁꯤꯒꯤ ꯃꯦꯟꯇꯦꯂꯤꯇꯤꯁꯦ, ꯁꯤꯒꯤ ꯃꯦꯟꯇꯦꯜ ꯑꯦꯇꯤꯆꯨꯠꯁꯦ ꯁꯤ ꯂꯣꯏꯅ ꯀꯥꯏꯊꯈ꯭ꯔꯕꯅꯤ꯫ ꯁꯤ ꯑꯃꯨꯛ ꯍꯟꯅ ꯔꯦꯁꯇꯣꯔ ꯇꯧꯅꯅꯕꯒꯤꯗꯃꯛꯇ ꯑꯩꯈꯣꯏꯒꯤ ꯈꯨꯟꯅꯥꯏꯁꯤꯒꯤ ꯁꯣꯁꯦꯜ ꯊꯤꯡꯀꯔꯁꯤꯡ, ꯑꯩꯈꯣꯏꯒꯤ ꯈꯨꯟꯅꯥꯏꯁꯤꯒꯤ ꯑꯦꯛꯇꯤꯚꯤꯁꯁꯤꯡ, ꯈꯨꯟꯅꯥꯏꯁꯤꯒꯤ ꯂꯤꯗꯔꯁꯤꯡ, ꯄꯣꯂꯤꯇꯤꯀꯦꯜ ꯂꯤꯗꯔꯁꯤꯡ, ꯑꯗꯨꯒ ꯂꯣꯏꯅꯅ ꯑꯩꯈꯣꯏꯒꯤ ꯂꯩꯔꯤꯕ ꯂꯩꯉꯥꯛꯇ ꯊꯕꯛ ꯇꯧꯕꯗ ꯌꯥꯎꯔꯤꯕ ꯑꯦꯗꯃꯤꯅꯤꯁꯇ꯭ꯔꯦꯇꯔꯁꯤꯡꯁꯤꯅ ꯁꯦꯟꯁ ꯑꯣꯐ ꯔꯦꯁꯄꯣꯟꯁꯤꯕꯤꯂꯤꯇꯤ ꯃꯁꯛ ꯈꯪꯅ ꯁꯤꯒꯨꯝꯕ ꯊꯕꯛꯁꯤꯗ ꯑꯩꯈꯣꯏ ꯀꯝꯄ꯭ꯔꯣꯃꯥꯏꯁ ꯇꯧꯕ ꯌꯥꯔꯣꯏ ꯍꯥꯏꯅ ꯈꯜꯂꯀꯥꯟꯗ ꯐꯖꯅ ꯆꯞ ꯆꯥꯅ ꯆꯥꯅ ꯃꯥꯒꯤ ꯃꯥꯒꯤ ꯑꯣꯏꯕ ꯃꯔꯥꯜꯒꯤ ꯃꯇꯨꯡ ꯏꯟꯅ ꯊꯕꯛ ꯗꯟꯗꯤ ꯐꯪꯍꯟꯕ ꯇꯥꯔꯒꯗꯤ ꯍꯧꯖꯤꯛꯀꯤ ꯂꯩꯔꯤꯕ ꯑꯕꯗꯨꯜ ꯀꯥꯗꯤꯔꯒꯤꯁꯤꯗ ꯗꯟꯗꯤ ꯑꯃꯨꯛꯇ ꯐꯪꯍꯟꯁꯤ꯫ ꯃꯇꯨꯡꯗ ꯀꯅꯥꯅꯅꯣ ꯃꯣꯕ ꯖꯁꯇꯤꯁ ꯇꯧꯅꯤꯡꯗꯣꯔꯤꯁꯦ? ꯑꯗꯨꯃꯥꯏꯅ ꯇꯧꯔꯗꯤ, ꯑꯗꯣ ꯃꯃꯥꯡꯗ ꯁꯨꯝ, ꯃꯁꯤ ꯂꯥꯟꯅꯗꯤ ꯂꯧꯕ ꯌꯥꯗꯦꯀꯣ꯫ ꯑꯩꯈꯣꯏ ꯌꯦꯟ ꯉꯥꯅꯨ ꯍꯥꯠꯄꯗꯤ ꯑꯩꯈꯣꯏ ꯋꯥꯏꯜ ꯂꯥꯏꯐ ꯑꯦꯛꯀꯤ ꯃꯈꯥꯗ ꯗꯟꯗꯤ ꯐꯪꯕ ꯌꯥꯏ, ꯑꯗꯣ ꯄꯥꯡꯒꯟ ꯍꯥꯠꯄꯗꯤ ꯗꯟꯗꯤ ꯐꯪꯗꯕꯅꯤ ꯍꯥꯏꯕꯒꯨꯝꯕꯒꯤ ꯑꯦꯇꯤꯆꯨꯠ ꯑꯃ ꯂꯩꯈ꯭ꯔꯦꯕ ꯑꯩꯈꯣꯏ ꯈꯨꯟꯅꯥꯏꯁꯤꯗ꯫ ꯃꯁꯤ ꯑꯃꯨꯛꯇꯪ ꯁꯦꯝꯗꯣꯛꯄ ꯑꯃ ꯆꯪꯉꯦꯅ ꯈꯜꯂꯦ꯫